ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯂꯩꯀꯥꯏꯒꯤ ꯋꯥꯀꯠꯀꯤ 68ꯁꯨꯕ ꯑꯦꯄꯤꯁꯣꯗ ꯑꯁꯤꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯍꯧꯖꯤꯛ ꯑꯩꯅ ꯂꯦꯞꯆꯔꯤꯕ ꯃꯐꯝ ꯑꯁꯤ ꯈ꯭ꯋꯥꯏꯔꯝꯕꯟ ꯀꯩꯊꯦꯜꯒꯤ ꯌꯨꯍꯥꯔ ꯍꯥꯈꯤꯕ ꯃꯇꯨꯡꯗ ꯁꯥꯈꯤꯕ ꯑꯩꯈꯣꯏ ꯖꯣꯟ ꯕꯣꯁꯀꯣ ꯍꯥꯌꯔ ꯁꯦꯀꯦꯟꯗꯔꯤ ꯁ꯭ꯀꯨꯜꯒꯤ ꯃꯅꯤꯡꯗ, ꯑꯗꯨꯒ ꯑꯩꯈꯣꯏꯒꯤ BT ꯄꯥꯔꯛꯀꯤꯅ ꯃꯃꯥꯡꯗ ꯁꯥꯔꯤꯕ ꯑꯗꯨꯒꯨꯝꯂꯕ ꯇꯦꯝꯄꯔꯔꯤ ꯃꯥꯔꯀꯦꯠꯅꯤ꯫ ꯑꯗꯨꯒ ꯉꯁꯤꯒꯤ ꯑꯦꯄꯤꯁꯣꯗ ꯑꯁꯤꯒ ꯇꯦꯝꯄꯔꯔꯤ ꯃꯥꯔꯀꯦꯠ ꯑꯁꯤꯒ ꯀꯔꯤꯁꯨ ꯃꯔꯤ ꯂꯩꯅꯗꯦ꯫ ꯍꯥꯏꯔꯤꯕ ꯇꯦꯝꯄꯔꯔꯤ ꯃꯥꯔꯀꯦꯠ ꯑꯁꯤꯗꯒꯤ ꯍꯦꯛ ꯃꯃꯥꯡꯗ ꯂꯩꯔꯤꯕ ꯑꯩꯈꯣꯏꯒꯤ BT road ꯍꯥꯏꯅ ꯈꯪꯅꯔꯤꯕ ꯔꯣꯗꯁꯤꯒꯤ ꯊꯣꯡ, BT bridge ꯊꯣꯡꯁꯤ ꯍꯦꯛ ꯂꯥꯟꯊꯣꯛꯄꯒ ꯂꯩꯔꯤꯕ ꯎꯔꯤꯄꯣꯛ, ꯑꯗꯨꯒ ꯎꯔꯤꯄꯣꯛꯀꯤꯅ ꯕꯥꯆꯁꯄꯇꯤ ꯂꯩꯀꯥꯏ ꯑꯃꯗꯤ ꯑꯩꯈꯣꯏꯒꯤ ꯈꯨꯃꯟꯊꯦꯝ ꯂꯩꯀꯥꯏꯒꯤ ꯃꯤꯌꯥꯝꯅ ꯀꯔꯝꯕ ꯑꯋꯥꯕ ꯈꯨꯗꯣꯡꯆꯥꯗꯕ ꯃꯥꯌꯣꯛꯅꯔꯤꯒꯦ ꯍꯥꯏꯕꯁꯤ ꯉꯁꯤꯒꯤ ꯑꯦꯄꯤꯁꯣꯗ ꯑꯁꯤꯗ ꯈꯪꯃꯤꯟꯅꯔꯁꯤ꯫ So welcome to yet another episode of ꯂꯩꯀꯥꯏꯒꯤ ꯋꯥꯀꯠ, ꯄ꯭ꯔꯖꯦꯟꯇꯦꯗ ꯕꯥꯏ ꯏꯝꯄꯦꯛ ꯅ꯭ꯌꯨꯁ꯫ ꯇꯥꯗꯕ ꯇꯥꯍꯧꯔꯣ, ꯎꯗꯕ ꯎꯍꯧꯔꯣ꯫ ꯂꯝꯕꯤ ꯊꯣꯡꯁꯦ ꯈꯔ ꯋꯥꯠꯂꯤ꯫ ꯀꯥꯔꯤꯕ MLAꯒ ꯂꯩꯔꯤꯕ ꯃꯌꯥꯝꯁꯤꯁꯨꯕ ꯑꯩꯈꯣꯏ ꯏꯌꯦꯡ ꯌꯦꯡꯁꯤꯟꯕꯤꯗꯕ, ꯃꯣꯏ ꯃꯣꯏꯒꯤ ꯑꯄꯥꯝꯕ ꯑꯗꯨꯝ ꯇꯧꯕ꯫ ꯚꯣꯠꯀꯤ ꯃꯇꯝꯗꯗꯤ ꯚꯣꯠꯀꯤ ꯃꯣꯏ ꯅꯤꯔꯔꯤꯅꯤ, ꯅꯠꯇ꯭ꯔꯥ? ꯚꯣꯠ ꯅꯤꯔꯔꯤꯅꯤ, "ꯍꯥꯞꯄꯤꯌꯨ, ꯍꯥꯞꯄꯤꯌꯨ, ꯍꯥꯞꯄꯤꯌꯨ" ꯍꯥꯏꯗꯅ꯫ ꯑꯗꯨ ꯑꯣꯏꯔꯗꯤ ꯑꯩꯈꯣꯏꯗ ꯅꯤꯔꯕ ꯑꯗꯨꯃꯥꯏꯅ ꯃꯣꯏꯁꯨ ꯑꯩꯈꯣꯏꯗ ꯂꯥꯛꯑꯒ ꯑꯩꯈꯣꯏꯒꯤ ꯁꯔꯨꯛꯁꯤ ꯌꯦꯡꯐꯝ ꯊꯣꯛꯇ꯭ꯔꯣ? ꯑꯗꯨꯅ ꯑꯩꯈꯣꯏꯒꯤ ꯀꯥꯈꯠꯐꯝ ꯂꯝꯕꯤꯁꯤꯐꯥꯎ ꯃꯣꯏ ꯒꯣꯔꯃꯦꯟꯅ ꯁꯦꯝꯕꯤꯁꯦ ꯍꯧꯖꯤꯛ ꯏꯆꯥꯁꯤꯡ ꯌꯦꯡꯕꯤꯌꯣꯕꯀꯣ꯫ ꯁꯤ ꯍꯥꯏꯒꯠꯄꯁꯤꯗ ꯑꯩꯐꯥꯎ ꯏꯆꯥꯅꯨꯄꯥꯒꯤ ꯒꯥꯔꯤ ꯃꯅꯤꯡ ꯅꯞꯄꯗꯕ ꯇꯥꯗꯅꯅꯦ, ꯑꯩꯁꯦ ꯂꯥꯏꯌꯦꯡꯉꯤꯅꯦ꯫ ꯇꯥꯍꯧꯒꯦ ꯇꯧꯕ ꯅꯠꯇꯦ, ꯇꯥꯍꯧꯔꯤꯅꯦ꯫ ꯇꯥꯍꯧꯔꯤꯅꯦ, ꯇꯥꯍꯧꯔꯤꯕ꯫ ꯑꯩꯈꯣꯏꯁꯨ ꯁꯨꯛꯆꯥꯎ ꯆꯥꯎꯈꯠꯇ꯭ꯔꯦꯅ ꯈꯜꯂꯦꯗ꯫ ꯀꯩꯅꯣ, ꯃꯣꯏꯅꯁꯨ ꯍꯟꯅ ꯌꯦꯡꯕꯤꯗ꯭ꯔꯕꯅꯤ, ꯀꯗꯥꯏꯗꯅꯣ ꯑꯩꯈꯣꯏ ꯆꯥꯎꯈꯠꯂꯤꯁꯤꯕꯣ? ꯗ꯭ꯔꯦꯟꯁꯦ ꯃꯇꯦꯛ ꯑꯃꯐꯥꯎꯗꯤ ꯆꯟꯕꯤꯔꯦꯀꯣ, ꯑꯗꯨꯒ ꯍꯧꯖꯤꯛ ꯆꯠꯂꯤꯕ ꯁꯤꯒꯤ ꯃꯑꯣꯡꯁꯤꯅ ꯑꯩꯈꯣꯏꯒꯤ ꯁ꯭ꯃꯥꯔꯠ ꯁꯤꯇꯤꯒꯤ ꯔꯦꯁꯇ ꯌꯥꯎ ꯉꯝꯗꯦ꯫ ꯑꯗꯣ ꯑꯗꯨꯗꯤ ꯈꯔ ꯋꯥꯠꯈꯤꯅꯤ꯫ ꯀꯩꯅꯣꯗ, ꯃꯅꯤꯡ ꯂꯣꯝ ꯊꯪꯕ ꯁꯥꯏꯠꯁꯦ ꯃꯅꯨꯡ ꯆꯪꯁꯤꯟꯈ꯭ꯔꯀꯥꯟꯗ ꯌꯥꯝ ꯊꯤꯅ ꯋꯥꯠꯂꯤꯕ꯫ ꯂꯩꯀꯥꯏꯒꯤ ꯋꯥꯀꯠ꯫ ꯎꯔꯤꯄꯣꯛ ꯈꯨꯃꯟꯊꯦꯝ ꯂꯩꯀꯥꯏꯒꯤ ꯑꯦꯔꯤꯌꯥꯅꯤ꯫ ꯑꯩꯈꯣꯏ ꯑꯦꯔꯤꯌꯥꯁꯤꯗ ꯗꯨꯀꯥꯟ ꯑꯃ ꯂꯩꯔꯤ, ꯗꯨꯀꯥꯟꯁꯤꯗ ꯄꯥꯕꯨꯡ ꯑꯃ ꯂꯩꯔꯦ, ꯄꯥꯕꯨꯡꯗꯁꯨ ꯋꯥꯔꯤ ꯁꯥꯔꯦ꯫ ꯄꯥꯕꯨꯡ, ꯈꯨꯃꯟꯊꯦꯝ ꯂꯩꯀꯥꯏꯁꯤ ꯀꯔꯝ ꯇꯧꯔꯤ? ꯌꯥꯝ ꯅꯨꯡꯉꯥꯏꯔꯤ꯫ ꯌꯦꯡꯕꯤꯌꯨ, ꯂꯝꯕꯤꯒꯁꯦ ꯑꯁꯨꯛ ꯐꯔꯁꯤꯗꯤ꯫ ꯈꯣꯡꯕꯥꯟ ꯂꯤꯡꯕꯥꯟ ꯄꯨꯔꯥ ꯀꯩꯅꯣ ꯉꯥꯛꯇꯅꯤ꯫ ꯀꯔꯤ ꯏꯁꯤꯡ ꯆꯥꯎꯕ ꯆꯥꯎꯔꯗꯤ ꯐꯨꯡꯒꯠꯂꯦ꯫ ꯏꯔꯝ ꯅꯂꯥꯁꯤ ꯁꯦꯝꯃꯦ꯫ ꯏꯁꯥ ꯏꯁꯥ ꯁꯦꯝꯖꯔꯤꯅꯤ꯫ ꯁꯤꯗ ꯁꯦꯝꯃꯤꯕ ꯗ꯭ꯔꯦꯟꯁꯤꯡꯁꯦ ꯏꯁꯥ ꯁꯦꯝꯖꯩꯅꯦ꯫ ꯂꯩꯀꯥꯏꯁꯤꯗꯤ ꯌꯥꯝ ꯅꯨꯡꯉꯥꯏꯇꯅ ꯄꯥꯟꯖꯔꯦ꯫ ꯀꯔꯤ ꯀꯔꯤꯅꯣ ꯅꯨꯡꯉꯥꯏꯇ꯭ꯔꯤꯁꯦ? ꯃꯌꯥꯝ ꯍꯥꯏꯕꯤꯔꯛꯄꯗ ꯍꯥꯏꯇꯥꯔꯦꯀꯣ, ꯃꯩ ꯑꯃ ꯌꯥꯝ ꯅꯨꯡꯉꯥꯏꯔꯦ, ꯄ꯭ꯔꯤꯄꯦꯗꯁꯨ ꯂꯩꯔꯦ, ꯑꯗꯨꯒ ꯋꯥꯇꯔ ꯁꯄ꯭ꯂꯥꯏꯒꯤ ꯏꯁꯤꯡꯁꯨ ꯌꯥꯝ ꯅꯨꯡꯉꯥꯏꯔꯦ ꯍꯥꯏ꯫ ꯀꯔꯤꯅꯣ ꯅꯨꯡꯉꯥꯏꯇ꯭ꯔꯤꯁꯦ? ꯑꯩꯈꯣꯏꯗꯤ ꯌꯥꯝ ꯅꯨꯡꯉꯥꯏꯖꯗ꯭ꯔꯤꯁꯤ ꯃꯔꯨꯑꯣꯏꯅ ꯂꯝꯕꯤ ꯊꯣꯡꯁꯦ꯫ ꯂꯝꯕꯤꯁꯤ ꯌꯥꯔꯤꯈꯩ ꯅꯨꯡꯉꯥꯏꯇ꯭ꯔꯦ꯫ ꯃꯔꯝꯗꯤ ꯀꯩꯅꯣꯗ, ꯑꯩꯈꯣꯏꯅ ꯍꯧꯖꯤꯛꯀꯤ ꯔꯤꯝꯁꯀꯤ ꯀꯔꯤ ꯀꯔꯤ ꯁꯦꯝꯗꯣꯛꯄ, ꯃꯣꯏꯒꯤ ꯁꯦꯝꯒꯠ ꯁꯥꯒꯠꯄꯒꯤ ꯒꯥꯔꯤ ꯃꯌꯥꯝ ꯆꯠꯄꯁꯦ, ꯃꯁꯤꯅ ꯃꯔꯝ ꯑꯣꯏꯔꯀꯥꯟꯗ ꯑꯩꯈꯣꯏꯒꯤ ꯀꯔꯤ ꯍꯥꯏꯇꯥꯔꯦ, ꯎꯐꯨꯟꯁꯤꯅꯀꯣ, ꯆꯠꯊꯣꯛ ꯆꯠꯁꯤꯟꯗ ꯀꯣꯃꯨꯇꯔꯁꯤꯡꯁꯤꯗ ꯌꯥꯝ ꯅꯨꯡꯉꯥꯏꯇꯕ ꯄ꯭ꯔꯣꯕ꯭ꯂꯦꯝ ꯈꯔ ꯐꯦꯁ ꯇꯧꯖꯕ꯫ ꯑꯗꯒꯤ ꯃꯔꯨꯑꯣꯏꯅ ꯏꯁꯤꯡ ꯈꯤꯇꯪ ꯆꯥꯎꯔꯀꯥꯟꯗ ꯑꯩꯈꯣꯏ ꯁꯤꯒꯤꯁꯦ ꯂꯩꯔꯛꯁꯦ ꯍꯦꯛꯇ ꯊꯨꯝꯕ, ꯈ꯭ꯋꯥꯡ ꯌꯧꯅ ꯍꯦꯛꯇ ꯊꯨꯝꯕ꯫ ꯑꯗꯨꯅ ꯃꯁꯤꯒꯤ ꯗ꯭ꯔꯦꯟ ꯁꯤꯁꯇꯦꯝꯁꯤꯃ ꯄꯨꯔꯥ ꯐꯦꯜ ꯑꯣꯏꯕ꯫ ꯑꯗꯒꯤ ꯔꯤꯝꯁꯀꯤ ꯍꯧꯖꯤꯛ ꯁꯥꯒꯠꯂꯛꯏꯕ ꯃꯣꯏꯒꯤ ꯀꯝꯄ꯭ꯂꯦꯛꯁꯁꯤꯅ ꯃꯔꯝ ꯑꯣꯏꯔꯀꯥꯟꯗ ꯑꯩꯈꯣꯏꯒꯤ ꯗ꯭ꯔꯦꯟꯁꯦ ꯄꯨꯔꯥ ꯐꯨꯟꯖꯟꯕꯤꯈ꯭ꯔꯕ꯫ ꯗ꯭ꯔꯦꯟꯁꯦ ꯍꯥꯟꯅ ꯃꯅꯤꯡꯂꯣꯝꯗ ꯆꯦꯜꯂꯝꯕꯅꯦꯕ꯫ ꯍꯣꯏ, ꯍꯣꯏ꯫ ꯑꯗꯨꯅ ꯃꯔꯝ ꯑꯣꯏꯔꯀꯥꯟꯗ ꯑꯩꯈꯣꯏꯗ ꯌꯥꯝ ꯅꯨꯡꯉꯥꯏꯇꯕ ꯑꯃ ꯑꯩꯈꯣꯏ ꯊꯦꯡꯅꯖꯕ ꯍꯥꯏꯇꯥꯔꯦ꯫ ꯍꯧꯖꯤꯛ ꯔꯦꯅꯤ ꯁꯤꯖꯟꯁꯦ ꯁ꯭ꯋꯥꯏꯒꯤꯁꯤꯡꯁꯦ ꯂꯣꯏ ꯊꯨꯝꯕ ꯌꯥꯕꯒꯤ, ꯑꯗꯒꯤ ꯀ꯭ꯋꯥꯔꯇꯔꯒꯤ ꯀꯩꯅꯣꯁꯤꯡꯁꯤꯁꯨ ꯂꯣꯏꯅ ꯊꯨꯝꯕ ꯌꯥꯕꯒꯤ ꯀꯩꯅꯣꯁꯤ ꯍꯧꯖꯤꯛꯁꯤ ꯆꯥꯟꯁ ꯌꯥꯝ ꯋꯥꯡꯅ ꯂꯩꯕ꯫ ꯔꯤꯝꯁꯀꯤ ꯑꯅꯧꯕ ꯀꯟꯁꯇ꯭ꯔꯛꯁꯟ ꯁꯥꯔꯛꯏꯁꯦ ꯑꯁꯣꯝꯂꯣꯝꯗ ꯃꯅꯤꯡꯂꯣꯝꯗ ꯆꯦꯟꯊꯈꯤꯗꯣꯏꯅꯦꯕ ꯍꯥꯟꯅ ꯗ꯭ꯔꯦꯟꯁꯦ꯫ ꯄꯨꯔꯥ ꯕ꯭ꯂꯣꯛ ꯇꯧꯈ꯭ꯔꯦ ꯃꯣꯏ꯫ ꯄꯨꯂꯞ ꯑꯣꯏꯅ ꯕ꯭ꯂꯣꯛ ꯇꯧꯔ ꯂꯩꯔꯦꯕ꯫ ꯍꯣꯏ, ꯍꯣꯏ꯫ ꯁꯤꯒꯤ ꯄꯔꯤꯡ ꯆꯦꯟꯊꯔꯤꯕ ꯀꯩꯅꯣꯁꯦ ꯍꯧꯖꯤꯛ ꯁꯥꯔ ꯍꯣꯏ ꯆꯠꯄꯤꯔꯁꯨ ꯈꯪꯕꯤꯒꯅꯤ꯫ ꯍꯧꯖꯤꯛꯀꯤ ꯑꯩꯈꯣꯏꯒꯤ ꯂꯧꯈꯣꯡ ꯑꯆꯧꯕ ꯑꯃ ꯂꯩ ꯍꯥꯏꯖꯔꯤꯕ, ꯃꯁꯤ ꯄꯨꯔꯥ ꯃꯣꯏꯅ JCBꯅ ꯀꯣꯠꯂꯒ ꯊꯤꯡꯖꯤꯟꯈ꯭ꯔꯕꯩ ꯋꯥꯅꯤꯗ꯫ ꯂꯩꯀꯥꯏꯒꯤ ꯋꯥꯀꯠ꯫ ꯏꯝꯐꯥꯜ ꯃꯅꯨꯡꯗꯗꯤ ꯂꯩꯔꯒ ꯃ꯭ꯌꯨꯅꯤꯁꯤꯄꯥꯂꯤꯇꯤ ꯋꯥꯔꯗ ꯅꯝꯕꯔ 5ꯅꯤ ꯑꯩꯈꯣꯏ ꯂꯩꯔꯤꯁꯦ꯫ ꯁꯤꯗꯩꯁꯤꯗ ꯑꯝꯇ ꯌꯦꯡꯁꯤꯟ ꯈꯣꯠꯆꯤꯟꯕꯒꯤ ꯆꯥꯡꯁꯦ ꯌꯧꯗꯦ ꯍꯥꯏꯅ ꯈꯜꯂꯦ꯫ ꯑꯗꯣ ꯈꯤꯇꯪ ꯌꯦꯡꯁꯤꯜꯍꯟꯅꯤꯡꯕ ꯑꯃ ꯆꯪꯉꯤ꯫ ꯑꯩꯈꯣꯏ ꯚꯣꯠ ꯃꯌꯥ ꯌꯧꯔꯒꯗꯤ ꯈꯔ ꯂꯥꯡꯕꯨꯗꯤ ꯂꯥꯡꯅꯔꯛꯑꯅꯤ ꯍꯥꯏꯕꯨ, ꯚꯣꯠꯀꯤ ꯋꯥꯈꯜ ꯅꯠꯇꯕ, ꯑꯩꯈꯣꯏꯒꯤ ꯂꯝꯗꯝꯁꯤꯒꯤ ꯂꯨꯆꯤꯡ ꯄꯨꯔꯦꯟ ꯑꯃ ꯑꯣꯏꯅ, ꯔꯤꯄ꯭ꯔꯖꯦꯟꯇꯦꯇꯤꯞ ꯑꯃ ꯑꯣꯏꯅ ꯇꯧꯐꯝ ꯊꯣꯛꯄ ꯃꯊꯧꯗꯨꯗꯤ ꯈꯔ ꯇꯧꯍꯟꯅꯤꯡꯉꯤ꯫ ꯂꯩꯔꯛꯀꯤꯁꯦ ꯈꯔ, ꯁꯣꯝꯒꯤꯁꯦ ꯈꯔ ꯊꯨꯝꯃꯤꯌꯦ ꯏꯁꯤꯡ ꯆꯥꯎꯔꯀꯥꯟꯗ ꯀꯨꯊꯕ ꯁꯔꯨꯛ ꯈꯔ꯫ ꯁ꯭ꯋꯥꯏꯅ ꯈꯔ ꯇꯣꯡꯕ꯭ꯔꯥ? ꯁ꯭ꯋꯥꯏꯁꯤꯅ ꯈꯔ ꯀꯨꯠꯂꯤꯅꯦ꯫ ꯁꯤꯒꯤ ꯔꯣꯗꯁꯦ, ꯁꯤꯁꯤꯅ ꯈꯔ ꯇꯣꯡꯉꯦ, ꯑꯗꯨꯒ ꯂꯩꯔꯛ ꯃꯅꯨꯡ ꯆꯪꯕꯁꯤꯡꯁꯤꯅ ꯈꯔ ꯈꯔ ꯊꯨꯝꯃꯦ꯫ ꯌꯥꯝꯕꯦꯝ ꯂꯩꯀꯥꯏ ꯑꯃꯗꯤ ꯈꯨꯃꯟꯊꯦꯝ ꯂꯩꯀꯥꯏ ꯑꯅꯤꯒꯤ ꯃꯔꯛꯇ ꯂꯩꯔꯤꯕ ꯂꯝꯕꯤꯁꯤꯅꯤ ꯌꯥꯝ ꯐꯠꯇ꯭ꯔꯤꯁꯤ꯫ ꯁꯤ ꯂꯝꯕꯤꯁꯤꯁꯨ ꯐꯠꯇ꯭ꯔꯦ, ꯑꯇꯣꯞꯄ ꯂꯩꯔꯛ ꯃꯅꯤꯡꯒꯤꯁꯨ ꯌꯥꯝ ꯐꯠꯍꯧꯗ꯭ꯔꯦ꯫ ꯂꯩꯔꯛꯁꯤꯒꯤ ꯍꯦꯛ ꯃꯅꯤꯡꯗ ꯂꯩꯕ ꯑꯩꯈꯣꯏ ꯌꯥꯝꯕꯦꯝ ꯂꯩꯀꯥꯏꯒꯤ ꯗꯨꯀꯥꯟ ꯐꯖꯕ ꯑꯃ ꯂꯩꯔꯦ꯫ ꯃꯩꯁꯨ ꯏꯁꯤꯡꯁꯨ ꯑꯗꯨꯝ ꯅꯨꯡꯉꯥꯏ ꯑꯩꯈꯣꯏ ꯂꯩꯀꯥꯏꯗꯤ꯫ ꯂꯝꯕꯤꯁꯨ ꯅꯨꯡꯉꯥꯏꯔꯕꯣ? ꯂꯝꯕꯤꯗꯤ ꯎꯐꯨꯟ ꯈꯔ ꯊꯣꯛꯑꯦ, ꯑꯗꯨꯕꯨ ꯅꯨꯡꯉꯥꯏꯔꯛꯀꯗꯧꯔꯦ꯫ ꯅꯨꯡꯉꯥꯏꯔꯛꯇꯧꯔꯦꯕ? ꯀꯩꯒꯤꯅꯣ ꯅꯨꯡꯉꯥꯏꯔꯛꯇꯧꯔꯦ ꯍꯥꯏꯁꯦ? ꯍꯧꯖꯤꯛꯀꯤ ꯑꯣꯏꯅꯗꯤ ꯅꯨꯡꯉꯥꯏꯕꯗꯤ ꯎꯗꯦ꯫ ꯑꯗꯣ ꯃꯥꯁꯦ ꯊꯥꯅꯦꯅ ꯌꯥꯝ ꯊꯨꯅ ꯑꯩꯈꯣꯏ ꯁ꯭ꯀꯨꯜ ꯑꯃꯁꯨ ꯁꯤꯗ ꯇꯧꯗꯣꯔꯦꯕ, ꯔꯥꯝ ꯃꯤꯁꯟꯒꯤ꯫ ꯑꯗꯨꯅ ꯌꯥꯝ ꯊꯨꯅ ꯊꯥꯅꯦꯅ ꯃꯣꯏꯅꯗꯤ ꯍꯥꯏꯔꯤꯑꯕ꯫ ꯏꯃꯥ, ꯀꯔꯝ ꯀꯔꯝ ꯄꯥꯜꯂꯤꯒꯦ? ꯅꯂꯥ ꯁꯦꯡꯉꯝꯃꯤꯔꯣ? ꯍꯤꯡꯒꯣꯜ ꯀꯣꯏꯔꯝꯃꯤꯔꯣ? ꯅꯨꯡꯉꯥꯏꯔꯤ, ꯍꯤꯡꯒꯣꯜ ꯀꯣꯏꯔꯝꯃꯤ꯫ ꯑꯩꯈꯣꯏꯒꯤ ꯂꯩꯀꯥꯏꯒꯤ ꯗ꯭ꯔꯦꯟ ꯅꯨꯡ ꯃꯌꯥꯝꯁꯦ ꯁꯦꯝꯃꯣ ꯍꯥꯏꯅꯤ, ꯁꯦꯝꯅꯤ ꯍꯥꯏꯅꯤ, ꯁꯦꯝꯗꯦ꯫ ꯑꯗꯒꯤꯗꯤ ꯃꯁꯤꯗ ꯄꯩꯁꯥ ꯊꯥꯗꯔꯛꯏ ꯈꯪꯗꯦ, ꯊꯥꯗꯔꯛꯇꯦ ꯈꯪꯗꯦ꯫ ꯊꯥꯗꯔꯛꯑꯦ, ꯃꯣꯏ ꯃꯁꯦꯟ ꯑꯗꯨꯝ ꯂꯣꯏꯁꯟꯅꯈꯤ꯫ ꯂꯣꯏꯁꯟꯅꯔꯤꯅꯤ ꯈꯪꯗꯦ, ꯂꯣꯏꯁꯟꯅꯗꯦꯅꯤ ꯈꯪꯗꯦ꯫ ꯑꯗꯒꯤ ꯄꯨꯈ꯭ꯔꯤ ꯑꯆꯧꯕ ꯐꯪꯉꯦ, ꯄꯥꯊꯔꯦ꯫ ꯑꯗꯩ ꯄꯨꯈ꯭ꯔꯤ ꯑꯆꯧꯕꯒꯤ ꯀꯩꯅꯣ, ꯈꯣꯡꯕꯥꯟꯁꯤ ꯐꯪꯉꯦ, ꯁꯦꯡꯁꯨ ꯁꯦꯡꯗꯣꯛꯇꯦ, ꯁꯦꯝꯁꯨ ꯁꯦꯝꯗꯦ꯫ ꯏꯁꯤꯡ ꯃꯨꯔꯤꯁꯦ ꯀꯩꯒꯤꯅꯣ? ꯏꯁꯤꯡ ꯃꯨꯔꯤꯁꯦ, ꯃꯁꯦ ꯃꯣꯏꯒꯤ ꯗ꯭ꯔꯦꯟꯒꯤ ꯃꯌꯥꯝꯒꯤ, ꯂꯝꯖꯥꯎꯒꯤ ꯃꯌꯥꯝꯒꯤ ꯏꯁꯤꯡ ꯃꯌꯥꯝꯁꯦ ꯁꯤꯗ ꯇꯥꯕ꯫ ꯑꯗꯨꯅ ꯏꯁꯤꯡꯁꯦ ꯃꯨꯁꯟꯖꯥꯠꯅꯤ꯫ ꯑꯁꯣꯝꯒꯤ ꯂꯝꯖꯥꯎ ꯋꯥꯡꯃꯒꯤ ꯃꯤꯁꯤꯡꯁꯤꯅ ꯃꯔꯣꯟ ꯑꯃ ꯀꯩꯗꯧꯏ, ꯑꯃꯣꯠꯄꯁꯦ ꯄꯥꯛꯂꯪꯗ ꯂꯪꯁꯤꯜꯂꯛꯄꯤꯅꯤ꯫ ꯁꯣꯝꯗ? ꯁꯣꯝꯁꯤꯗ, ꯁꯤꯗꯒꯤ ꯁ꯭ꯀꯨꯜ ꯃꯃꯥꯡꯒꯤꯁꯦ, ꯃꯁꯦ ꯄꯥꯛꯂꯪꯗ ꯂꯪꯁꯤꯜꯂꯛꯏ꯫ ꯃꯣꯏꯒꯤ ꯑꯃꯣꯠꯄ ꯃꯌꯥꯝꯁꯦ꯫ ꯑꯗꯨ ꯃꯣꯏ IMCꯒꯤ ꯑꯃꯣꯠꯄ ꯂꯧꯈꯠꯄ ꯂꯥꯛꯇ꯭ꯔꯣ ꯍꯥꯏꯁꯦ? ꯂꯧꯈꯠꯄ ꯂꯥꯛꯀꯦꯔꯥ ꯂꯥꯛꯑꯣꯏꯔꯥ, ꯃꯌꯨꯝ ꯃꯌꯨꯝꯗ ꯆꯥꯕ ꯊꯛꯄꯒꯤ ꯃꯌꯥꯝꯁꯦ, ꯃꯌꯣꯝ ꯃꯌꯣꯝ ꯃꯌꯥꯝꯁꯦ ꯑꯩꯈꯣꯏ ꯁꯣꯝꯗ ꯄꯪꯂꯣꯝꯗ ꯂꯪꯁꯤꯜꯂꯛꯏ꯫ IMCꯒꯤꯔꯣ ꯄ꯭ꯔꯥꯏꯚꯦꯠ? ꯃꯣꯏꯁꯦ ꯃ꯭ꯌꯨꯅꯤꯁꯤꯄꯥꯂꯤꯇꯤꯒꯤꯅꯤ ꯍꯥꯏ, ꯑꯗꯒꯤ ꯄ꯭ꯔꯥꯏꯚꯦꯠꯀꯤꯅꯤ ꯍꯥꯏ, ꯀꯔꯝꯕꯅꯣ ꯑꯩ ꯈꯔ ꯒ꯭ꯌꯥꯟ ꯇꯥꯗꯦ꯫ ꯑꯗꯨ ꯄꯩꯁꯥ ꯄꯤꯗꯤ ꯄꯤꯔꯤ? ꯄꯩꯁꯥꯗꯤ ꯑꯗꯨꯝ ꯄꯤꯔꯤ꯫ ꯆꯥꯡ ꯅꯥꯏꯅꯕꯨ ꯂꯥꯛꯏꯕꯣ? ꯊꯥ ꯑꯃꯗ ꯂꯨꯄꯥ 100 100ꯁꯦ ꯄꯤ꯫ ꯑꯗꯨꯅ ꯂꯧꯈꯠꯄ ꯂꯥꯛꯄꯁꯦ ꯆꯥꯡ ꯅꯥꯏꯅ ꯐꯖꯅ ꯂꯥꯛꯇꯦ꯫ ꯀꯨꯏꯅ ꯀꯨꯏꯅ ꯂꯩꯔꯒ ꯂꯥꯛꯑꯦꯕ ꯃꯣꯏꯅ ꯂꯥꯛꯄ꯫ ꯆꯌꯣꯜ ꯑꯃꯗ ꯑꯃꯨꯛ ꯑꯃꯨꯛꯀ ꯂꯥꯛꯄ꯭ꯔꯣ? ꯆꯌꯣꯜ ꯑꯅꯤꯒ ꯑꯍꯨꯝꯒ ꯂꯩꯔꯒ ꯑꯃꯨꯛ ꯑꯃꯨꯛ ꯂꯥꯛꯑꯦ꯫ ꯂꯩꯀꯥꯏꯒꯤ ꯋꯥꯀꯠ꯫ ꯎꯔꯤꯄꯣꯛ ꯀꯥꯡꯆꯨꯞ ꯔꯣꯗꯅꯤ꯫ ꯂꯝꯕꯤ ꯑꯁꯤꯒꯤ ꯃꯥꯡꯗ ꯑꯩꯈꯣꯏꯒꯤ ꯁꯥꯍꯤꯜ ꯁ꯭ꯇꯗꯤ ꯁꯔꯀꯜꯁꯨ ꯂꯩꯔꯦ꯫ ꯍꯥꯏꯔꯤꯕ ꯁ꯭ꯇꯗꯤ ꯁꯔꯀꯜ ꯑꯁꯤꯒꯤ ꯍꯦꯛ ꯑꯄꯣꯖꯤꯠꯇ ꯍꯥꯏꯇꯥꯔꯦ, ꯄꯨꯈ꯭ꯔꯤ ꯑꯆꯧꯕ, ꯈꯨꯃꯟꯊꯦꯝ ꯂꯩꯀꯥꯏꯒꯤ ꯄꯨꯈ꯭ꯔꯤ ꯑꯆꯧꯕꯁꯤꯒꯤ ꯍꯦꯛ ꯃꯅꯤꯡꯗ ꯂꯝꯕꯤꯒꯤ ꯃꯇꯥꯏꯁꯤꯗ ꯍꯣꯇꯦꯜ ꯑꯅꯤ ꯑꯍꯨꯝ ꯂꯩꯔꯦ꯫ ꯍꯣꯇꯦꯜ ꯑꯃꯗ ꯑꯩꯈꯣꯏꯒꯤ ꯄꯥꯕꯨꯡ ꯑꯃ ꯑꯌꯨꯛꯀꯤ ꯃꯇꯝꯅꯤꯅ ꯅ꯭ꯌꯨꯁꯄꯦꯄꯔ ꯄꯥꯔꯒ ꯂꯩꯔꯤ꯫ ꯑꯩꯈꯣꯏ ꯄꯥꯕꯨꯡꯁꯤꯗ ꯍꯪꯖꯔꯒꯦ, ꯂꯩꯀꯥꯏꯁꯤ ꯀꯔꯝ ꯀꯔꯝ ꯇꯧꯔꯤꯒꯦꯅ꯫ ꯅꯨꯡꯉꯥꯏꯔꯤ ꯍꯥꯏꯒꯗ꯭ꯔꯥ ꯈꯪꯗꯦ ꯑꯩꯗꯤ꯫ ꯃꯩꯒꯤꯗꯃꯛꯇꯗꯤ ꯌꯥꯝ ꯁꯥꯊꯤꯅ ꯐꯔꯦ ꯍꯥꯏꯇꯥꯏꯌꯦ꯫ ꯃꯩꯗꯤ ꯆꯥꯡ ꯅꯥꯏꯅ ꯐꯖꯅ ꯂꯥꯛꯑꯦ, ꯁ꯭ꯃꯥꯔꯠ ꯑꯣꯏꯔꯦ꯫ ꯄ꯭ꯔꯤꯄꯦꯗ ꯂꯣꯏ ꯑꯣꯟꯕꯤꯔꯕ꯭ꯔꯥ? ꯄ꯭ꯔꯤꯄꯦꯗ, ꯑꯌꯥꯝꯕꯅ ꯄ꯭ꯔꯤꯄꯦꯗ ꯑꯣꯜꯂꯦ꯫ ꯍꯥꯟꯅꯒꯤ ꯅꯦꯀꯦꯠꯁꯨ ꯑꯗꯨꯝ ꯂꯩꯔꯤ? ꯂꯩꯕ ꯈꯔ ꯌꯥꯎꯋꯦ꯫ ꯌꯥꯝ ꯌꯨꯝꯒꯤꯗꯤ? ꯈꯨꯃꯟꯊꯦꯝ ꯂꯩꯀꯥꯏꯁꯨ ꯑꯗꯨꯃꯥꯏꯅ ꯅꯦꯀꯦꯠꯇꯤ ꯈꯔ ꯈꯛꯇꯅꯦ, ꯑꯌꯥꯝꯕꯅ ꯄ꯭ꯔꯤꯄꯦꯗ ꯑꯣꯜꯂꯦꯕ꯫ ꯃꯩꯗꯤ ꯌꯥꯝ ꯐꯖꯅ ꯂꯥꯛꯑꯦ, ꯑꯗꯨꯕꯨ ꯂꯩꯔꯤꯕ ꯋꯥꯏꯔꯤꯡ ꯁꯤꯁꯇꯦꯝ ꯍꯥꯏꯇꯥꯔꯦ, ꯏꯚꯟ ꯏꯂꯦꯛꯇ꯭ꯔꯤꯛ ꯇ꯭ꯔꯥꯟꯁꯐꯣꯔꯃꯔꯒꯁꯤꯗꯤ ꯃꯁꯤꯗꯤ ꯍꯦꯛ ꯌꯦꯡꯕꯗꯁꯨ ꯅꯨꯡꯉꯥꯏꯇ꯭ꯔꯦ, ꯑꯀꯤꯕ ꯑꯃꯁꯨ ꯐꯥꯎꯔꯦ꯫ ꯃꯁꯤꯗ ꯁ꯭ꯃꯥꯔꯠ ꯑꯣꯏꯗ꯭ꯔꯦ ꯁꯤꯃꯗꯤ꯫ ꯑꯁꯤꯃꯗꯤ ꯁ꯭ꯃꯥꯔꯠ ꯑꯣꯏꯗ꯭ꯔꯦ, ꯑꯗꯣ ꯍꯥꯟꯅꯩ ꯍꯥꯃꯨ ꯍꯥꯃꯨꯅꯤ ꯇ꯭ꯔꯥꯟꯁꯐꯣꯔꯃꯔꯁꯤꯗꯤ꯫ ꯌꯥꯅ ꯌꯥꯅꯕꯅ ꯇ꯭ꯔꯥꯟꯁꯐꯣꯔꯃꯔꯁꯨ, ꯋꯥꯏꯔꯤꯡꯁꯨ, ꯄꯣꯁꯁꯨ ꯑꯗꯨꯃꯛ ꯏꯇꯧ ꯇꯧꯔꯤ꯫ ꯑꯗꯨꯕꯨ ꯌꯥꯝ ꯑꯐꯕ ꯑꯃ ꯑꯣꯏꯅ, ꯏꯂꯦꯛꯇ꯭ꯔꯤꯛ ꯄꯣꯜ ꯐꯩꯖꯕ ꯇꯥꯔꯒꯁꯨ, ꯇ꯭ꯔꯥꯟꯁꯐꯣꯔꯃꯔꯒꯤ ꯂꯩꯔꯤꯕ ꯀꯟꯗꯤꯁꯟꯁꯤ ꯌꯥꯝꯅ ꯗꯦꯟꯖꯔꯁ ꯑꯣꯏꯕ, ꯁꯥꯊꯅꯤꯡꯉꯥꯏ ꯑꯣꯏꯕ ꯃꯑꯣꯡꯗ ꯂꯩꯕ ꯇꯥꯔꯒꯁꯨ, ꯃꯩ ꯑꯃꯗꯤ ꯆꯥꯡ ꯅꯥꯏꯅ ꯂꯩꯀꯥꯏ ꯃꯤꯌꯥꯝꯗ ꯄꯤꯔꯦ꯫ ꯃꯁꯤꯃꯗꯤ ꯂꯩꯀꯥꯏ ꯃꯤꯌꯥꯝꯅ ꯌꯥꯝ ꯅꯨꯡꯉꯥꯏꯖꯩ꯫ ꯃꯁꯤꯃꯗꯤ ꯁ꯭ꯃꯥꯔꯠ ꯑꯣꯏꯕ꯭ꯔꯥ ꯍꯥꯏꯅ ꯈꯟꯅꯔꯦ꯫ ꯑꯗꯨꯕꯨ ꯋꯥꯇꯔ ꯁꯄ꯭ꯂꯥꯏꯒꯤ ꯏꯁꯤꯡ ꯍꯥꯏꯇꯥꯔꯦꯀꯣ, ꯁꯦꯅꯤꯇꯦꯁꯟꯒꯤ ꯈ꯭ꯋꯥꯏꯗꯒꯤ ꯃꯔꯨꯑꯣꯏꯕ ꯑꯩꯈꯣꯏ ꯄꯣꯠꯂꯝꯁꯤ ꯑꯦꯂꯤꯃꯦꯟꯁꯤ ꯋꯥꯇꯔ ꯁꯄ꯭ꯂꯥꯏꯅ ꯑꯣꯏꯕꯅꯤꯅ, ꯋꯥꯇꯔ ꯁꯄ꯭ꯂꯥꯏꯒꯤ ꯏꯁꯤꯡꯁꯤꯗꯤ ꯄꯣꯔꯇꯦꯕꯜ ꯊꯛꯅ ꯆꯥꯅꯕ ꯃꯍꯤꯛ ꯃꯅꯥꯏ ꯆꯦꯟꯗꯕ ꯏꯁꯤꯡꯁꯦ ꯃꯔꯥꯡ ꯀꯥꯏꯅ ꯅꯤꯡꯊꯤꯅ ꯆꯍꯤ ꯆꯨꯞꯄ ꯐꯪꯕ ꯉꯝꯃꯕ꯭ꯔꯥ? ꯀꯔꯤ ꯍꯥꯏꯕꯤꯅꯤꯡꯉꯤ ꯈꯨꯃꯟꯊꯦꯝ ꯂꯩꯀꯥꯏꯒꯤ ꯑꯣꯏꯅ? ꯑꯩꯈꯣꯏꯒꯤ ꯁ꯭ꯋꯥꯏꯒꯤ ꯈꯨꯃꯟꯊꯦꯝ ꯂꯩꯀꯥꯏ, ꯑꯆꯣꯝ ꯂꯩꯀꯥꯏ ꯁ꯭ꯋꯥꯏꯗꯗꯤ ꯎꯔꯤꯄꯣꯛ ꯂꯥꯏꯟꯗꯗꯤ ꯏꯁꯤꯡꯒꯤꯗꯃꯛꯇꯗꯤ ꯅꯣꯡꯃꯩ ꯃꯅꯨꯡꯗ ꯅꯨꯡꯗꯥꯡꯋꯥꯏꯔꯝ ꯈꯛ ꯄꯤꯔꯒꯁꯨ ꯊꯣꯏꯗꯣꯛꯅ ꯏꯁꯤꯡꯒꯤꯗꯤ ꯑꯋꯥꯕ ꯂꯩꯇꯦꯅ ꯈꯜꯂꯤ꯫ ꯕꯔꯥꯕꯔ ꯐꯪꯉꯦ ꯍꯥꯏꯇꯥꯔꯦ꯫ ꯏꯁꯤꯡꯁꯤꯃꯗꯤ ꯄ꯭ꯂꯁ ꯄꯣꯏꯟ ꯑꯣꯏꯔꯦ꯫ ꯏꯁꯤꯡꯒꯗꯤ ꯑꯗꯨꯛꯀꯤ ꯃꯇꯤꯛ ꯁ꯭ꯃꯥꯔꯠ ꯑꯣꯏꯔꯦ꯫ ꯃꯩꯒꯤ ꯏꯁꯤꯡꯁꯤꯃ ꯁ꯭ꯃꯥꯔꯠ ꯑꯣꯏꯔꯦ꯫ ꯑꯗꯨꯕꯨ ꯃꯩꯒꯤ ꯇꯦꯛꯁꯁꯦ ꯁꯤꯗ ꯃꯌꯥꯝꯅ ꯁ꯭ꯃꯥꯔꯠ ꯑꯣꯏꯅ ꯑꯗꯨꯝ ꯃꯩꯒꯤꯕꯨꯗꯤ ꯄ꯭ꯔꯤꯄꯦꯗ ꯑꯣꯏꯕꯅꯤꯅ ꯃꯈꯣꯟ ꯇꯤ ꯇꯤ ꯈꯣꯡꯉꯛꯀꯅꯤ꯫ ꯃꯔꯝ ꯑꯗꯨꯅ ꯃꯈꯣꯟꯗꯨ ꯇꯥꯅꯤꯡꯗꯕꯗꯤ ꯃꯌꯥꯝꯁꯤ ꯕꯤꯜ ꯄꯤꯊꯣꯛꯑꯝꯕꯗꯤ ꯌꯥꯏ꯫ ꯋꯥꯇꯔ ꯁꯄ꯭ꯂꯥꯏꯒꯤꯗꯤ ꯍꯧꯖꯤꯛ ꯐꯥꯎꯒꯤ ꯑꯣꯏꯅ ꯃꯤꯇꯔꯤꯡ ꯁꯤꯁꯇꯦꯝ, ꯃꯤꯇꯔ ꯄꯥꯟꯗꯕꯅꯤꯅ ꯇꯦꯛꯁꯁꯤ ꯃꯌꯥꯝꯁꯤ ꯊꯤꯅꯔꯤꯕ ꯖꯥꯠꯂꯥ? ꯑꯌꯥꯝꯕꯅ ꯃꯁꯤ ꯄ꯭ꯔꯖꯥꯁꯤꯡꯁꯤꯅ ꯇꯦꯛꯁꯇꯤ ꯑꯌꯥꯝꯕ ꯋꯥꯇꯔ ꯁꯄ꯭ꯂꯥꯏꯒꯤꯗꯤ ꯊꯤꯗ꯭ꯔꯕ ꯖꯥꯠꯅꯤ꯫ ꯄ꯭ꯔꯤꯄꯦꯗ ꯅꯠꯇꯕꯅꯤꯅ ꯍꯥꯏꯕ꯫ ꯋꯥꯇꯔ ꯁꯄ꯭ꯂꯥꯏꯒꯤꯁꯦ ꯑꯇꯣꯞꯄ ꯂꯩꯀꯥꯏꯗ ꯑꯩꯅ ꯁꯨꯝ ꯃꯃꯥꯡꯗ ꯋꯥꯡꯈꯩ ꯅꯤꯡꯊꯦꯝ ꯄꯨꯈ꯭ꯔꯤ ꯑꯀꯣꯏꯕꯗ ꯑꯩꯈꯣꯏꯒꯤ ꯋꯥꯇꯔ ꯁꯄ꯭ꯂꯥꯏꯒꯤ ꯋꯥꯇꯔꯒꯤ ꯇꯦꯛꯁꯁꯦ ꯆꯍꯤ 10ꯒꯤ ꯄꯨꯂꯞ ꯂꯥꯛꯁꯟꯗꯅ ꯃꯌꯥꯝꯁꯦ ꯊꯤꯕ ꯉꯝꯗꯕ ꯌꯥꯝ ꯌꯥꯎꯅꯈꯤ꯫ ꯈꯨꯃꯟꯊꯦꯝ ꯂꯩꯀꯥꯏꯒꯤꯁꯨ ꯊꯤꯃꯟꯗꯗꯅ ꯆꯍꯤ 10ꯒꯤ ꯃꯇꯨꯡꯗ ꯕꯤꯜꯁꯦ ꯂꯨꯄꯥ 30,000-40,000 ꯂꯥꯛꯇꯥꯔꯒꯗꯤ ꯃꯌꯥꯝꯁꯦ ꯊꯤꯕ ꯉꯝꯅꯗꯧꯗꯤ ꯃꯥꯟꯗꯦ꯫ ꯍꯣꯏ, ꯑꯗꯨ ꯑꯁꯦꯡꯕꯅꯤ꯫ ꯍꯧꯖꯤꯛꯃꯛꯀꯤ ꯑꯣꯏꯅꯗꯤ ꯂꯩꯀꯥꯏ ꯑꯅꯤꯁꯤꯗ ꯕꯤꯜ, ꯀꯔꯤ ꯍꯥꯏꯇꯥꯔꯦ, ꯕꯤꯜ ꯊꯥꯔꯛꯇꯅ ꯈꯣꯠꯂꯛꯇꯅ ꯂꯥꯛꯇꯅ ꯕꯤꯜ ꯄꯤꯔꯛꯇꯅ ꯇꯧꯕꯗꯤ ꯂꯩꯇ꯭ꯔꯤ꯫ ꯃꯅꯤꯡꯗꯅꯤ ꯄꯨꯈ꯭ꯔꯤ ꯑꯆꯧꯕ ꯑꯃ ꯂꯩꯔꯤꯁꯦ, ꯌꯥꯝ ꯐꯖꯕ ꯑꯩꯈꯣꯏꯒꯤ ꯋꯥꯇꯔ ꯕꯣꯗꯤꯅꯤ, ꯋꯥꯇꯔ ꯁꯣꯔꯁꯅꯤ꯫ ꯑꯗꯨꯕꯨ ꯍꯥꯏꯔꯤꯕ ꯄꯨꯈ꯭ꯔꯤꯁꯤꯗ ꯏꯁꯤꯡ ꯃꯅꯨꯡꯒꯤ ꯑꯣꯏꯕ ꯅꯥꯄꯤ ꯁꯤꯡꯕꯤ ꯃꯌꯥꯝ ꯍꯧꯕꯅꯤꯅ ꯏꯁꯤꯡꯁꯤ ꯃꯣꯠꯂꯒ ꯑꯗꯨꯝ ꯂꯩꯔꯦ꯫ ꯃꯔꯝ ꯑꯗꯨꯅ ꯂꯩꯀꯥꯏꯒꯤ ꯃꯤꯅ ꯍꯥꯏꯔꯤꯕ ꯏꯁꯤꯡꯁꯤ ꯂꯝꯕꯤ ꯁꯣꯔꯣꯛꯇ ꯆꯥꯏꯊꯣꯛꯄ, ꯒꯥꯔꯤ ꯅꯨꯡꯂꯤ ꯆꯥꯝꯕ ꯅꯠꯇꯅ ꯏꯔꯨꯖ ꯃꯥꯏꯊꯕ, ꯐꯤꯁꯨ ꯐꯤꯖꯥꯝꯕꯗ ꯃꯁꯤ ꯁꯤꯖꯤꯟꯅꯕ ꯌꯥꯗ꯭ꯔꯦ꯫ ꯍꯧꯖꯤꯛ ꯃꯩꯁꯦ ꯃꯝꯃꯒ ꯂꯩꯔꯦ, ꯀꯥꯁꯨ ꯌꯥꯝ ꯃꯝꯃꯤ꯫ ꯄ꯭ꯔꯤꯄꯦꯗ ꯑꯣꯏꯈꯤꯕꯗꯒꯤ ꯃꯩ ꯌꯥꯝ ꯆꯠꯈꯤꯅꯦ ꯊꯥꯟꯗꯣꯛꯇꯕ ꯑꯣꯏꯔꯦ꯫ ꯅꯠꯇꯦ, ꯌꯥꯝ ꯁꯥꯕꯁꯤꯒ ꯅꯨꯡꯉꯥꯏꯇꯅ ꯑꯩꯅ꯫ ꯌꯥꯝ ꯁꯥꯕꯗꯒꯤ ꯃꯁꯤ ꯃꯩꯁꯦ ꯊꯥꯟꯗꯣꯛꯑꯔꯣꯏꯁꯦꯅ ꯊꯥꯟꯗꯕꯅꯦ, ꯑꯗꯨ ꯃꯩꯗꯤ ꯂꯥꯛꯑꯦ ꯍꯥꯏꯔꯦ, ꯌꯥꯝ ꯐꯔꯦ꯫ ꯑꯩꯈꯣꯏ ꯄꯣꯠ ꯆꯩ ꯂꯩꯕ ꯂꯥꯛꯄ, ꯍꯣꯇꯦꯜꯗ ꯑꯆꯥꯄꯣꯠ ꯆꯥꯕ ꯂꯥꯛꯄ ꯏꯆꯦ ꯑꯃꯁꯨ ꯂꯩ, ꯏꯆꯦꯗ ꯍꯪꯖꯒꯦ, ꯂꯩꯀꯥꯏꯁꯦ ꯀꯔꯝ ꯀꯔꯝ ꯄꯥꯜꯂꯤ? ꯉꯥꯡꯗꯣꯏꯁꯨ꯫ ꯂꯩꯀꯥꯏꯒꯤ ꯋꯥꯀꯠ꯫ ꯊꯥꯏꯅ ꯊꯥꯏꯅ ꯃꯃꯥꯡꯉꯩꯗ ꯍꯥꯏꯔꯤꯕ ꯂꯩꯔꯛꯁꯤ ꯀꯣꯏꯂꯥꯁ ꯊꯥꯈꯤꯕ ꯂꯩꯔꯦ꯫ ꯂꯩꯔꯛꯁꯤ ꯃꯃꯤꯡ ꯀꯩ ꯀꯧꯒꯦ, ꯄꯥꯕꯨꯡ? ꯈꯨꯃꯟꯊꯦꯝ ꯂꯩꯔꯛ ꯑꯗꯨꯝ ꯍꯥꯏꯁꯦ꯫ ꯑꯗꯨ ꯈꯨꯃꯟꯊꯦꯝꯒꯤꯁꯦ ꯃꯃꯥꯡꯗꯁꯨ ꯂꯩꯔꯛ ꯂꯩꯔꯦ, ꯁꯤꯁꯨ ꯂꯩꯔꯦ, ꯃꯅꯤꯡꯗꯁꯨ ꯑꯃ ꯂꯩꯌꯦ꯫ ꯂꯩꯔꯛꯀꯤ ꯂꯩꯔꯛ ꯉꯥꯛꯇ꯫ ꯃꯃꯤꯡ ꯑꯃꯗꯤ ꯂꯩꯔꯝꯒꯅꯤꯅ? ꯂꯩꯇꯦ꯫ ꯂꯩꯇꯦꯕ꯫ ꯈꯨꯃꯟꯊꯦꯝ ꯂꯩꯔꯛ ꯍꯥꯏꯔ ꯑꯗꯨꯝ ꯈꯪꯅꯩꯌꯦꯕ꯫ ꯈꯨꯃꯟꯊꯦꯝ ꯂꯩꯔꯛ꯫ ꯑꯗꯨ ꯍꯥꯏꯔꯤꯕ ꯂꯩꯔꯛ ꯅꯝꯕꯔ 3 ꯍꯥꯏꯇꯥꯔꯦ, ꯑꯩꯈꯣꯏꯅ ꯉꯁꯥꯏ ꯆꯪꯖꯔꯛꯄꯗꯒꯤ ꯂꯩꯔꯛꯁꯤꯅ ꯑꯍꯨꯝꯂꯛ ꯁꯨꯕꯅꯤ꯫ ꯍꯥꯏꯔꯤꯕ ꯑꯍꯨꯝꯂꯛ ꯁꯨꯕ ꯂꯝꯕꯤꯁꯤ ꯍꯧꯖꯤꯛꯐꯥꯎ ꯁꯦꯝꯗꯨꯅ ꯂꯩꯔꯤ꯫ ꯁꯨꯡꯁꯦꯝ ꯁꯦꯝꯗꯦꯕ꯫ ꯑꯗꯣ ꯅꯣꯡ ꯆꯨꯔꯀꯥꯟꯗ ꯃꯁꯤ ꯏꯁꯤꯡ ꯆꯥꯎꯕ꯭ꯔꯣ ꯁ꯭ꯋꯥꯏꯁꯦ? ꯏꯁꯤꯡ ꯆꯥꯎꯔꯝꯕꯅꯦ꯫ ꯑꯗ ꯍꯧꯈꯤꯕ ꯆꯍꯤꯗ ꯅꯨꯡ ꯒꯥꯔꯤ ꯃꯉꯥ ꯇꯔꯨꯛ ꯍꯩꯈꯤꯕꯗꯤ ꯐꯔꯦ꯫ ꯍꯩꯈꯤꯕꯗꯤ ꯈꯤꯇꯪ ꯐꯔꯦ꯫ ꯂꯝꯕꯤꯁꯦ ꯏꯁꯤꯡ ꯊꯨꯝꯃꯝꯕꯗꯣ ꯍꯧꯈꯤꯕ ꯆꯍꯤ ꯈꯔꯗ ꯅꯨꯡ ꯍꯩꯕꯗꯤ ꯈꯔ ꯐꯔꯦ꯫ ꯇꯥꯃꯣ ꯑꯃꯁꯨ ꯂꯩ, ꯇꯥꯃꯣꯗꯁꯨ ꯍꯪꯖꯒꯦ꯫ ꯇꯥꯃꯣ, ꯂꯩꯀꯥꯏ, ꯈꯣꯡꯕꯝ ꯂꯩꯀꯥꯏꯁꯦ ꯀꯔꯝ ꯀꯔꯝ ꯄꯥꯜꯂꯤꯒꯦ? ꯅꯨꯡꯉꯥꯏꯔꯤ, ꯅꯨꯡꯉꯥꯏꯔꯤ꯫ ꯀꯔꯤ ꯀꯔꯤ ꯅꯨꯡꯉꯥꯏꯔꯒꯦ? ꯀꯔꯤ ꯀꯔꯤ ꯁ꯭ꯃꯥꯔꯠ ꯑꯣꯏꯔꯦ ꯈꯟꯕꯤꯒꯦ? ꯁ꯭ꯃꯥꯔꯠ ꯁꯤꯇꯤꯒꯤ ꯂꯝꯖꯦꯟꯗ ꯌꯥꯎ ꯌꯥꯔꯗ꯭ꯔꯣ ꯈꯨꯃꯟꯊꯦꯝ ꯂꯩꯀꯥꯏꯁꯤꯕꯨ? ꯑꯗꯨꯗꯤ ꯌꯥꯈ꯭ꯔꯦ, ꯌꯥꯝ ꯊꯤꯅ ꯁꯣꯊꯔꯦ꯫ ꯄꯨꯈ꯭ꯔꯤ ꯍꯥꯏꯔꯦ ꯑꯁꯤ ꯄꯨꯔꯥ ꯐ꯭ꯔꯤ ꯑꯣꯏ ꯂꯩꯔꯦ꯫ ꯁꯨꯝꯕ ꯄꯨꯈ꯭ꯔꯤꯁꯤꯗꯤ ꯍꯧꯖꯤꯛ ꯏꯁꯤꯡ ꯐꯨꯟꯖꯜꯂꯒ ꯂꯝꯄꯥꯛ ꯑꯣꯏꯒꯦꯔꯥ ꯅꯠꯇ꯭ꯔꯒ ꯄꯥꯔꯀꯤꯡ ꯑꯣꯏꯅ ꯁꯦꯝꯍꯟꯅꯤꯡꯉꯦ꯫ ꯀꯩꯅꯣ ꯃꯁꯤꯗ ꯆꯍꯤ 10-20ꯁꯦ ꯃꯁꯤ ꯀꯩꯒꯨꯝꯕꯤ ꯑꯝꯇ ꯀꯥꯟꯅꯍꯟꯗ꯭ꯔꯦ, ꯁꯤꯖꯤꯟꯅꯗ꯭ꯔꯦ꯫ ꯏꯁꯤꯡꯁꯦ ꯁꯣꯛꯄ ꯃꯇꯝꯗ ꯍꯥꯀꯠꯆꯔꯦ, ꯐꯨꯔꯤ ꯊꯨꯡꯉꯦ꯫ ꯃꯁꯤ ꯄꯨꯔꯥ ꯌꯨꯁꯂꯦꯁꯅꯤ꯫ ꯃꯁꯤ ꯄꯨꯔꯥ ꯄꯨꯟꯁꯤꯜꯂꯒ ꯏꯁꯤꯡꯁꯦ ꯐꯖꯅ ꯁꯦꯡꯗꯣꯛꯑꯒ ꯑꯃꯣꯠ ꯑꯀꯥꯏ ꯃꯌꯥꯝꯁꯦ ꯂꯣꯏ ꯂꯧꯊꯣꯛꯑꯒ ꯌꯥꯝ ꯐꯕ ꯋꯥꯇꯔ ꯕꯣꯗꯤ ꯑꯃ ꯑꯣꯟꯊꯣꯛꯄ ꯌꯥꯗꯕ꯭ꯔꯣ? ꯂꯩꯀꯥꯏꯁꯤꯗ ꯄꯨꯈ꯭ꯔꯤꯁꯨ ꯀꯅꯥꯝ ꯂꯩꯅꯕ ꯅꯠꯇꯦ꯫ ꯌꯥꯕꯁꯦ ꯑꯩꯈꯣꯏ ꯂꯩꯔꯤꯕ ꯂꯩꯀꯥꯏꯒꯤ ꯁꯦꯀ꯭ꯔꯦꯇꯔꯤ ꯈꯪꯗꯦ, ꯑꯃ ꯈꯪꯗꯦ, ꯃꯣꯏꯁꯤꯒꯤ ꯑꯁꯤ ꯃꯤꯠꯌꯦꯡ ꯀꯔꯤꯝ ꯆꯪꯗꯦ꯫ ꯄꯨꯈ꯭ꯔꯤꯁꯦ ꯑꯗꯨꯝ ꯀꯜꯂꯒ, ꯂꯝ ꯀꯜꯂ ꯊꯝꯕꯒꯤ ꯐꯤꯕꯝꯗ ꯂꯩꯔꯦ ꯍꯧꯖꯤꯛ꯫ ꯂꯝ ꯑꯍꯥꯡꯕ ꯂꯩꯔꯦꯅ ꯒꯚꯔꯟꯃꯦꯟꯠꯅ ꯎꯔꯒꯗꯤ ꯑꯩꯈꯣꯏ ꯒꯚꯔꯟꯃꯦꯟꯠꯁꯤ ꯂꯝ ꯑꯍꯥꯡꯕ ꯎ ꯌꯥꯗꯕꯅꯤ꯫ ꯎꯕ ꯌꯥꯗꯦ꯫ ꯑꯗꯨ ꯂꯥꯛꯄꯤꯔꯣ ꯍꯥꯏꯅꯤꯅꯦ ꯑꯩꯅ꯫ ꯂꯥꯛꯄꯤꯔꯣ ꯍꯥꯏꯅꯦ, ꯑꯐꯕ ꯊꯕꯛ ꯑꯃ ꯇꯧꯕꯤꯔꯕꯅꯦ꯫ ꯑꯗꯨꯕꯨ ꯍꯥꯏꯔꯤꯕ ꯂꯩꯔꯛꯁꯦ ꯑꯩꯈꯣꯏ ꯀꯥꯡꯆꯤꯞ ꯔꯣꯗꯇꯒꯤ ꯆꯪꯉꯛꯏꯕ ꯂꯝꯕꯤꯁꯦ꯫ ꯑꯁꯤ ꯈꯤꯇꯅꯤ, ꯁꯤꯒꯤ ꯁꯤ ꯂꯩꯔꯛꯁꯦ꯫ ꯁꯤ ꯂꯩꯔꯛꯁꯤ ꯀꯣꯏꯂꯥꯁ ꯁꯨꯡꯊꯥ ꯊꯥꯗ꯭ꯔꯤꯕꯣ? ꯁꯤ ꯃꯃꯥꯡꯗ ꯊꯥꯈ꯭ꯔꯦ, ꯑꯗꯨꯕꯨ ꯂꯝꯕꯤꯁꯦ ꯐꯃꯟꯗꯕꯗꯒꯤ ꯑꯩꯈꯣꯏꯅ ꯑꯃꯨꯛ ꯀꯥꯎꯟꯁꯤꯂꯔꯅ ꯇꯧꯔꯒ, ꯑꯗꯒꯤ ꯑꯩꯈꯣꯏꯒꯤ ꯏꯌꯥꯝꯕꯁꯤꯡꯒꯅ ꯇꯧꯔꯒ ꯊꯥꯏꯌꯦꯕ꯫ ꯃꯗꯨꯒꯤ ꯃꯈꯥ ꯇꯥꯕ ꯑꯃꯨꯛ ꯍꯟꯅ ꯌꯦꯡꯒꯦ꯫ ꯊꯥꯏ ꯍꯥꯏꯁꯦ ꯅꯨꯡ ꯊꯥꯕꯩ ꯋꯥꯔꯣ? ꯅꯨꯡ ꯊꯥꯕꯅꯤ꯫ ꯑꯍꯥꯟꯕꯕꯨꯗꯤ ꯀꯣꯏꯂꯥꯁ ꯊꯥꯈ꯭ꯔꯦꯕ, ꯑꯃꯨꯛꯇꯪꯈꯛ꯫ ꯀꯌꯥꯝ ꯀꯨꯏꯔꯒꯦ ꯑꯗꯨꯅ? ꯃꯁꯤ ꯀꯨꯏꯔꯦꯕꯨ꯫ ꯊꯥꯏꯅ ꯊꯥꯏꯅ ꯋꯥꯔꯤꯅꯤ꯫ ꯆꯍꯤ 5-6ꯀꯤ ꯃꯃꯥꯡꯗ ꯊꯥꯔꯝꯃꯦ꯫ 5-6, 10ꯃꯨꯛꯀ ꯑꯣꯏꯅꯤ꯫ ꯑꯗꯨꯗꯩꯗꯤ ꯍꯥꯟꯅ ꯌꯦꯡꯗꯦ꯫ ꯏꯃꯥ, ꯀꯥꯏ ꯆꯠꯇꯣꯏꯕ? ꯑꯩ ꯗꯨꯀꯥꯟ ꯊꯣꯛꯀꯦ ꯊꯣꯛꯂꯤꯕ꯫ ꯈꯨꯃꯟꯊꯦꯝ ꯂꯩꯀꯥꯏꯁꯦ ꯀꯔꯝ ꯀꯔꯝ ꯄꯥꯜꯂꯤ? ꯑꯗꯨꯝ ꯅꯨꯡꯉꯥꯏꯔꯤ ꯍꯥꯏꯇꯥꯔꯦ꯫ ꯀꯔꯤ ꯀꯔꯤꯅꯣ ꯅꯨꯡꯉꯥꯏꯔꯤꯁꯦ? ꯂꯝꯕꯤꯁꯤꯗꯤ ꯍꯦꯛ ꯆꯪꯉꯛꯄꯗꯒꯤ ꯁꯨꯡꯅꯨꯡ ꯅꯨꯡꯉꯥꯏꯇ꯭ꯔꯤ꯫ ꯂꯝꯕꯤꯗꯤ ꯅꯨꯡꯉꯥꯏꯇ꯭ꯔꯦ꯫ ꯑꯗꯣ ꯁꯤ ꯑꯩꯈꯣꯏꯅ ꯈꯔ ꯁꯦꯝꯃꯦꯕ꯫ ꯁꯦꯝꯃꯦ ꯍꯥꯏꯁꯦ ꯅꯨꯡ ꯊꯥꯕ ꯑꯣꯏꯔꯝꯃꯅꯤ? ꯅꯨꯡ ꯊꯥꯕ ꯈꯛꯇꯪ, ꯑꯇꯩ ꯀꯣꯏꯂꯥꯁ ꯊꯥꯔ? ꯀꯣꯏꯂꯥꯁꯇꯤ ꯊꯥꯒꯦ ꯑꯩꯈꯣꯏꯅ ꯀꯩꯅꯣ ꯅ ꯊꯥꯗ꯭ꯔꯁꯨ ꯌꯥꯔꯦ꯫ ꯌꯥꯗꯤ ꯌꯥꯗꯦ, ꯑꯗꯨꯏꯁꯨ ꯑꯩꯈꯣꯏꯅ ꯈꯔ ꯁꯦꯝꯖꯔꯒ, ꯑꯩꯈꯣꯏꯅ ꯄꯩꯁꯥ ꯈꯥꯏꯅꯔꯒ, ꯑꯗꯒꯤ ꯀꯩꯅꯣꯗꯒꯤ ꯈꯔ ꯂꯧ, MLAꯗꯒꯤ ꯈꯔ ꯂꯧꯔꯒꯀꯣ, ꯑꯩꯈꯣꯏꯅ ꯑꯗꯨꯃꯥꯏꯅ ꯇꯧꯔ ꯁꯦꯝꯕ꯫ ꯈꯨꯃꯟꯊꯦꯝ ꯂꯩꯀꯥꯏꯒꯤ ꯈ꯭ꯋꯥꯏꯗꯒꯤ ꯅꯨꯡꯉꯥꯏꯕ ꯁꯥꯐꯕꯁꯦ ꯀꯔꯤꯅꯣ, ꯏꯃꯥ? ꯑꯩꯈꯣꯏ ꯈ꯭ꯋꯥꯏ ꯅꯨꯡꯉꯥꯏꯔꯤꯁꯦ, ꯍꯣꯏ, ꯏꯁꯤꯡ ꯆꯥꯎꯗꯕ, ꯑꯗꯒꯤ ꯏꯁꯤꯡ ꯑꯗꯨꯝ ꯅꯨꯡꯉꯥꯏꯔꯦ, ꯇꯣꯇꯤꯒꯨꯝꯕꯗꯤ꯫ ꯑꯇꯩ ꯑꯇꯩꯕꯨ ꯂꯩꯔꯛ ꯈꯨꯜꯂꯛ ꯁꯨꯝ ꯅꯣꯡ ꯇꯥꯔꯀꯥꯟꯗ ꯏꯔꯝ ꯅꯂꯥ ꯃꯑꯣꯡ ꯇꯥꯅ ꯂꯩꯇꯕꯁꯤꯒꯤꯀꯣ ꯅꯨꯡꯉꯥꯏꯇꯕꯗꯨꯗꯅꯤ꯫ ꯂꯩꯀꯥꯏꯒꯤ ꯋꯥꯀꯠ꯫ ꯎꯔꯤꯄꯣꯛ ꯈꯨꯃꯟꯊꯦꯝ ꯂꯩꯀꯥꯏꯒꯤ ꯌꯥꯝ ꯐꯖꯕ ꯏꯟꯗꯣꯔ ꯁ꯭ꯇꯦꯗꯤꯌꯝ ꯑꯃ ꯂꯩꯔꯦ, ꯀ꯭ꯂꯕꯀꯤ ꯑꯣꯏꯔ ꯃꯥꯜꯂꯦ, The Imphal Western Club Indoor Stadium꯫ ꯃꯁꯤꯗ ꯑꯩꯈꯣꯏ ꯕꯦꯗꯃꯤꯟꯇꯟꯒꯨꯝꯕ ꯏꯟꯗꯣꯔꯒꯤ ꯑꯣꯏꯕ ꯒꯦꯝꯁꯤꯡ ꯁꯥꯟꯅꯕ ꯃꯥꯜꯂꯤ꯫ ꯌꯥꯝ ꯐꯖꯅ ꯁꯦꯝꯃ ꯂꯩꯔꯦ ꯀ꯭ꯂꯕꯁꯦ, ꯏꯟꯗꯣꯔ ꯁ꯭ꯇꯦꯗꯤꯌꯝꯁꯦ꯫ ꯑꯗꯨꯒ ꯍꯥꯏꯔꯤꯕ ꯏꯟꯗꯣꯔ ꯁ꯭ꯇꯦꯗꯤꯌꯝꯒꯤ ꯑꯄꯣꯖꯤꯠꯇ ꯂꯩꯔꯤꯕ ꯂꯩꯀꯥꯏꯁꯤꯅ ꯑꯩꯈꯣꯏ ꯈꯨꯃꯟ ꯂꯩꯀꯥꯏꯒꯤ ꯑꯄꯣꯖꯤꯠꯇ ꯂꯩꯔꯤꯁꯤ ꯁ꯭ꯋꯥꯏ ꯑꯦꯔꯤꯌꯥꯁꯤꯕꯨꯗꯤ ꯌꯥꯝꯕꯦꯝ ꯂꯩꯀꯥꯏꯅꯤ꯫ ꯑꯗꯨꯒ ꯁꯤꯗ ꯂꯩꯔꯛ ꯑꯃ ꯆꯪꯈ꯭ꯔꯤꯕꯁꯤꯅ ꯕꯥꯆꯁꯄꯇꯤ ꯃꯅꯤꯡ ꯂꯩꯀꯥꯏꯒꯤ ꯑꯦꯔꯤꯌꯥꯅꯤ꯫ ꯍꯣꯇꯦꯜ ꯑꯃ ꯂꯩꯔꯦ ꯂꯩꯔꯛ ꯃꯆꯤꯟꯁꯤꯗ꯫ ꯑꯩꯈꯣꯏ ꯂꯩꯀꯥꯏ ꯑꯍꯨꯝꯒꯤ ꯑꯄꯨꯟꯕ ꯍꯣꯇꯦꯜ ꯍꯥꯏꯇꯥꯔꯦ ꯁ꯭ꯋꯥꯏꯁꯦ꯫ ꯑꯩꯈꯣꯏ ꯃꯅꯤꯡ ꯂꯩꯀꯥꯏ, ꯕꯥꯆꯁꯄꯇꯤ ꯃꯅꯤꯡ ꯂꯩꯀꯥꯏ ꯑꯣꯏꯇꯥꯔꯒꯁꯨ ꯌꯥꯝꯕꯦꯝ ꯂꯩꯀꯥꯏ, ꯑꯗꯒꯤ ꯈꯨꯃꯟꯊꯦꯝ ꯂꯩꯀꯥꯏꯒꯤ ꯇ꯭ꯔꯥꯏ ꯖꯪꯁꯟꯅꯤ꯫ ꯑꯗ ꯏꯃꯥꯁꯦ ꯀꯔꯝꯕ ꯂꯩꯀꯥꯏꯗꯩꯅꯣ? ꯂꯩꯀꯥꯏ ꯑꯍꯨꯝꯁꯦ? ꯃꯅꯤꯡ ꯂꯩꯀꯥꯏꯗꯩꯅꯦ꯫ ꯕꯥꯆꯁꯄꯇꯤ ꯃꯅꯤꯡ ꯂꯩꯀꯥꯏ? ꯑꯧ꯫ ꯕꯥꯆꯁꯄꯇꯤ ꯃꯅꯤꯡ ꯂꯩꯀꯥꯏ ꯑꯦꯔꯤꯌꯥꯁꯦ ꯀꯔꯝ ꯀꯔꯝ ꯄꯥꯜꯂꯤꯒꯦ? ꯂꯝꯕꯦꯟꯗꯤ ꯌꯥꯝ ꯅꯨꯡꯉꯥꯏꯇ꯭ꯔꯦ꯫ ꯑꯧ꯫ ꯅꯨꯡꯉꯥꯏꯇ꯭ꯔꯦ ꯍꯥꯏꯁꯦ ꯂꯣꯏ ꯀꯣꯏꯂꯥꯁꯁꯤꯡꯁꯦ ꯂꯣꯏ ꯀꯥꯏꯈ꯭ꯔꯕꯣ ꯀꯩꯅꯣ? ꯀꯥꯏꯈ꯭ꯔꯦ, ꯑꯗꯩ ꯏꯁꯤꯡ ꯇꯨꯡꯉꯦ, ꯆꯠꯊꯣꯛ ꯆꯠꯁꯤꯟꯗ ꯌꯥꯝ ꯄꯨꯊꯕ, ꯁꯤꯒꯨꯝꯕꯁꯤ ꯌꯥꯝ ꯂꯩꯌꯦꯕ꯫ ꯑꯩꯈꯣꯏꯒꯤ ꯅꯂꯥꯗꯤ ꯑꯗꯨꯝ ꯅꯦꯛꯎꯔ ꯅꯦꯛꯎꯔꯒ ꯁꯦꯡꯉꯦ꯫ ꯑꯩꯈꯣꯏ ꯗꯁꯕꯤꯟ ꯂꯧꯏꯀꯣ, ꯑꯗꯨꯝ ꯗꯁꯕꯤꯟꯗ ꯑꯗꯨꯝ ꯍꯥꯞꯄꯤ꯫ ꯑꯗꯣ ꯑꯋꯥꯡꯕꯗꯒꯤ ꯊꯥꯗꯔꯛꯄꯗꯣ ꯑꯗꯨꯗꯤ ꯑꯩꯈꯣꯏꯅ ꯂꯥꯎꯔꯁꯨ ꯇꯥꯔꯔꯣꯏ꯫ ꯑꯗꯨꯝ ꯑꯋꯥꯡꯕ ꯌꯨꯝꯁꯤꯡꯁꯤꯗꯤ ꯃꯣꯏꯒꯤ ꯐꯛꯂꯥꯡꯒꯤ ꯁꯤꯃꯦꯟꯠꯀꯤ ꯀꯟꯕ ꯑꯗꯨꯃꯥꯏꯅ ꯃꯣꯏꯒꯤ ꯃꯅꯥꯁꯨ ꯀꯟꯈ꯭ꯔꯦ꯫ ꯀꯟꯈ꯭ꯔꯦꯕ꯫ ꯑꯗꯣ ꯃꯣꯏ ꯗꯁꯕꯤꯟ ꯂꯧꯕ꯭ꯔꯥ ꯂꯧꯗꯕ꯭ꯔꯥ ꯑꯗꯣ ꯍꯪꯅꯤꯡꯉꯤꯕ ꯑꯩꯁꯨ꯫ ꯑꯗꯣ ꯑꯩ ꯑꯗꯨꯛ ꯌꯥꯝ ꯄꯥꯏꯔꯒ ꯊꯥꯒꯤ ꯂꯨꯄꯥ 100 ꯄꯤꯊꯣꯛꯑꯒ ꯑꯃꯣꯠ ꯑꯀꯥꯏ ꯍꯨꯟꯗꯣꯛꯄꯗꯣ ꯌꯥꯎꯗꯕ꯭ꯔꯥ ꯍꯥꯏꯕꯒꯤ ꯋꯥꯍꯪ ꯍꯪꯅꯤꯡꯉꯦ꯫ ꯑꯋꯥꯡꯕ ꯕꯤꯜꯗꯤꯡꯗ ꯂꯩꯕ ꯃꯤꯁꯤꯡꯗꯨꯗꯤ ꯕꯤꯜꯗꯤꯡꯒꯤ ꯑꯋꯥꯡꯕ ꯃꯊꯛꯇꯨꯗ ꯅꯥꯂꯥ ꯆꯦꯟꯗꯕꯅꯤꯅ ꯅꯥꯂꯥꯒꯤ ꯑꯋꯥꯕꯁꯦ ꯀꯔꯤꯅꯣ ꯍꯥꯏꯁꯦ ꯈꯪꯗꯕꯗꯒꯤ ꯄꯣꯞ ꯄꯣꯞ ꯍꯦꯛ ꯊꯥꯗꯕꯖꯥꯠꯅꯤ꯫ ꯃꯥꯅꯤꯅꯦ꯫ ꯀꯣꯏꯂꯥꯁ ꯊꯥꯔꯤꯅꯦ ꯇꯧꯔꯤꯁꯦ ꯑꯗꯨꯝ ꯏꯀꯥꯏ ꯀꯥꯏꯅ ꯑꯗꯨꯝ ꯇꯧꯔꯤꯁꯤꯅꯦ꯫ ꯂꯝ ꯃꯅꯤꯡ ꯂꯩꯔꯛꯁꯤꯁꯨ ꯃꯤꯗꯤ ꯑꯗꯨꯝ ꯆꯠꯂꯤ꯫ ꯑꯗꯣ ꯃꯅꯤꯡ ꯂꯩꯔꯛ, ꯃꯌꯥꯏ ꯂꯩꯔꯛ, ꯃꯃꯥꯡ ꯂꯩꯔꯛ ꯑꯝꯇ ꯂꯩꯔꯛ, ꯑꯧ, ꯌꯥꯗ꯭ꯔꯦ꯫ ꯃꯃꯥꯡ ꯂꯩꯔꯛꯀꯤꯁꯤꯗꯤ ꯃꯣꯏ ꯔꯥꯝꯀ꯭ꯔꯤꯁꯅ ꯃꯤꯁꯟꯒꯤ ꯁ꯭ꯀꯨꯜ ꯁꯥꯕꯗꯣ, ꯑꯗꯨ ꯌꯥꯎꯕꯒꯤꯔ ꯀꯩꯅꯣ ꯂꯝꯕꯤ ꯁꯦꯝꯕꯅꯤꯅ꯫ ꯑꯧ, ꯍꯣꯏ, ꯍꯣꯏ꯫ ꯑꯗꯣ ꯁꯤ ꯂꯝꯕꯤꯁꯤꯔꯣ? ꯁꯤ ꯂꯝꯕꯤꯁꯤꯅꯦ꯫ ꯁꯤ ꯂꯝꯕꯤꯁꯤ ꯑꯣꯏ꯫ ꯁꯤꯁꯤꯅꯦ ꯁꯦꯝꯅꯤ ꯍꯥꯏꯁꯦ? ꯍꯣꯏ, ꯍꯣꯏ꯫ ꯁꯤ ꯂꯝꯕꯤꯁꯤꯅꯦ꯫ ꯁꯦꯝꯕꯨ ꯁꯦꯝꯃꯗ꯭ꯔꯣ ꯁꯤꯕꯣ? ꯍꯧꯖꯤꯛ ꯐꯥꯎꯒꯤ ꯑꯣꯏꯅꯗꯤ ꯑꯀꯥꯏꯕ ꯈꯛꯇꯪꯅꯦ ꯃꯦꯜꯂꯤꯁꯦ꯫ ꯑꯀꯥꯏꯕ ꯈꯛꯇꯅꯦ ꯃꯦꯜꯂꯤꯁꯦ꯫ ꯑꯗꯨꯕꯨ ꯈꯪꯗꯦ, ꯁꯤꯃ ꯂꯩꯔꯛꯄꯅꯦꯅ ꯁꯦꯝꯃꯛꯄꯗꯤ ꯌꯥꯏ꯫ ꯁꯦꯝꯃꯛꯀꯗ꯭ꯔꯥ ꯈꯜꯂꯦ꯫ ꯁ꯭ꯀꯨꯜꯁꯤꯃ ꯂꯩꯁꯜꯂꯛꯑꯃꯤꯅ ꯁꯦꯝꯃꯛꯇꯧ ꯃꯥꯜꯂꯦ, ꯍꯥ? ꯁꯦꯝꯗꯤ ꯁꯦꯝꯗ ꯌꯥꯔꯣꯏꯕ ꯃꯣꯏ꯫ ꯑꯗꯣ ꯍꯥꯟꯅ ꯑꯩꯈꯣꯏ ꯂꯩꯔꯝꯃꯤꯕ ꯄ꯭ꯔꯖꯥ ꯃꯌꯥꯝꯁꯤꯒꯤꯗꯃꯛꯇꯗꯤ ꯁꯦꯝꯗ꯭ꯔꯒꯁꯨ ꯑꯗꯨꯝ ꯌꯥꯏꯑꯕ꯫ ꯑꯗꯨ ꯍꯧꯖꯤꯛꯇꯤ ꯁ꯭ꯀꯨꯜ ꯂꯥꯛꯑꯕꯅꯤꯅ ꯑꯗꯨꯒꯤꯗꯃꯛꯇꯗꯤ ꯁꯦꯝꯗ ꯌꯥꯔꯣꯏꯗꯧꯔꯤ꯫ ꯌꯥꯔꯣꯏꯕ꯫ ꯄꯕ꯭ꯂꯤꯛꯀꯤꯗꯃꯛꯇꯗꯤ ꯁꯦꯝꯃꯁꯨ ꯌꯥꯏ, ꯁꯦꯝꯗ꯭ꯔꯁꯨ ꯌꯥꯏ, ꯑꯗꯨꯕꯨ ꯁ꯭ꯀꯨꯜ ꯑꯃ ꯂꯥꯛꯇꯣꯔꯕꯅꯤꯅ, ꯔꯥꯃꯀ꯭ꯔꯤꯁꯅ ꯁ꯭ꯀꯨꯜ ꯑꯃ ꯂꯥꯛꯇꯣꯔꯕꯅꯤꯅ ꯃꯤ ꯃꯃꯥꯡꯗ ꯃꯥꯏ ꯆꯣꯞꯍꯟ ꯌꯥꯄꯣꯟꯇꯦ꯫ ꯃꯔꯝꯗ ꯂꯝꯕꯤꯁꯦ ꯁꯦꯝꯃꯅꯤ ꯍꯥꯏꯕꯅꯤ꯫ ꯏꯃꯥꯗꯁꯨ ꯍꯪꯖꯒꯦ, ꯏꯃꯥ, ꯕꯥꯆꯁꯄꯇꯤ ꯃꯅꯤꯡ ꯂꯩꯀꯥꯏꯗꯤ ꯑꯣꯏꯗꯣꯏꯔꯣ? ꯃꯥꯅꯦ꯫ ꯃꯅꯤꯡ ꯂꯩꯀꯥꯏꯁꯦ ꯀꯔꯝ ꯀꯔꯝ ꯄꯥꯜꯂꯤꯒꯦ? ꯃꯅꯤꯡ ꯂꯩꯀꯥꯏꯁꯦ ꯅꯨꯡꯉꯥꯏꯔꯤ꯫ ꯅꯨꯡꯉꯥꯏꯔꯤ꯫ ꯀꯩ ꯀꯩ ꯅꯨꯡꯉꯥꯏꯔꯤ? ꯀꯩꯅꯣ ꯅꯨꯡꯉꯥꯏꯔꯤ ꯍꯥꯏꯕꯗꯤ ꯑꯩꯈꯣꯏꯒꯤ ꯂꯝꯕꯦꯟꯁꯦ ꯀꯣꯏꯂꯥꯁ ꯊꯥꯗꯦꯀꯣ꯫ ꯑꯩꯈꯣꯏꯅ ꯍꯦꯛ ꯈꯪꯉꯛꯄꯗꯒꯤ ꯀꯣꯏꯂꯥꯁ ꯊꯥꯈꯤꯕ ꯆꯍꯤ ꯇꯥꯝ ꯑꯅꯤꯈꯛ ꯈꯛꯇ ꯉꯥꯏꯔꯤꯕ꯫ ꯍꯧꯖꯤꯛꯁꯦ ꯀꯣꯏꯂꯥꯁꯁꯦ ꯑꯁꯨꯝ ꯆꯠꯄ ꯃꯇꯝꯗ ꯃꯃꯥꯡ ꯂꯩꯀꯥꯏ ꯐꯥꯎꯗꯣꯛꯄ ꯃꯇꯝꯗ ꯖꯤꯛ ꯖꯥꯛꯃꯛꯇ ꯉꯥꯏꯔꯅꯦꯕ꯫ ꯑꯗꯒꯤ ꯉꯁꯥꯏ ꯅꯥꯂꯥꯒꯤ ꯋꯥꯐꯝꯗꯨꯗꯤ ꯃꯅꯨꯡꯗꯒꯤ ꯑꯁꯣꯝ ꯃꯃꯥꯡꯗ ꯕꯥꯁꯄꯇꯤ ꯂꯩꯀꯥꯏ, ꯌꯥꯝꯕꯦꯝ ꯂꯩꯀꯥꯏꯒꯤ ꯂꯣꯟꯅꯕ ꯗ꯭ꯔꯦꯟꯅꯤꯅ ꯃꯣꯏꯅ ꯊꯥꯗꯔꯛꯄꯗꯨꯗꯒꯤ ꯆꯦꯟꯊꯔꯛꯄ ꯄꯣꯠꯅ ꯑꯩꯈꯣꯏ ꯃꯅꯤꯡ ꯁꯣꯝꯗ ꯄꯨꯊꯔꯛꯄꯅꯦꯕ꯫ ꯑꯩꯈꯣꯏ ꯂꯩꯔꯤꯕꯁꯤꯡꯁꯤꯅ ꯊꯥꯗꯕꯗꯤ ꯅꯠꯇꯦꯕ꯫ ꯑꯗꯒꯤ ꯑꯩꯈꯣꯏꯒꯤ ꯃꯃꯥꯡꯂꯣꯝꯗꯒꯤ ꯊꯥꯗꯔꯛꯄꯅꯤ꯫ ꯃꯃꯥꯡꯂꯣꯝꯗꯒꯤ ꯗ꯭ꯔꯦꯟ꯫ ꯃꯃꯥꯡꯂꯣꯝꯗꯒꯤ ꯊꯥꯗꯔꯛꯄꯅꯤ, ꯃꯃꯥꯡꯂꯣꯝꯗ ꯆꯠꯂꯨꯔꯒꯅ ꯃꯅꯤꯡꯂꯣꯝꯒꯤ ꯃꯤꯅ ꯊꯥꯗꯕꯅꯤ ꯍꯥꯏꯗꯣꯔꯤ꯫ ꯅꯠꯇꯦ, ꯅꯠꯇꯦ꯫ ꯗ꯭ꯔꯦꯟꯁꯦ, ꯅꯠꯇꯦ, ꯅꯠꯇꯦ꯫ ꯗ꯭ꯔꯦꯟꯁꯤꯗ ꯆꯦꯟꯕꯁꯤꯗꯤ ꯏꯁꯤꯡꯗꯣ ꯑꯃꯨꯛ ꯑꯩꯈꯣꯏꯒꯤ ꯗ꯭ꯔꯦꯟ ꯃꯌꯥ ꯅꯛꯇꯦꯕ꯫ ꯅꯛꯇ꯭ꯔꯒꯁꯨ ꯃꯌꯥꯝ ꯄꯣꯂꯤꯊꯤꯟꯗ ꯃꯌꯥꯝ ꯊꯥꯗꯔꯛꯏꯁꯤꯗꯤ ꯅꯥꯛ ꯌꯦꯠꯇ ꯂꯩꯔꯤꯕ ꯌꯥꯝꯕꯦꯝ ꯂꯩꯀꯥꯏ ꯑꯣꯔ ꯕꯥꯁꯄꯇꯤ ꯂꯩꯀꯥꯏꯒꯤ ꯅꯥꯀꯟꯒꯤ ꯁꯨꯝ ꯊꯥꯗꯔꯛꯄꯒꯤ ꯄꯣꯠꯇꯨꯅ ꯄꯨꯊꯔꯛꯄꯅꯤ ꯍꯥꯏꯖꯕ ꯋꯥꯅꯤꯗ꯫ ꯒꯥꯔꯤ ꯑꯃ ꯊꯣꯛꯂꯛꯏꯁꯦ ꯑꯩꯈꯣꯏ ꯔꯥꯃꯀ꯭ꯔꯤꯁꯟ ꯁ꯭ꯀꯨꯜꯒꯤ ꯑꯅꯧꯕ ꯀꯟꯁꯇ꯭ꯔꯛꯁꯟ ꯁꯥꯒꯗꯧꯔꯤꯕ ꯑꯗꯨꯒꯤ ꯒꯦꯠꯅꯤ꯫ ꯑꯗꯨ ꯒꯦꯠꯁꯤ ꯌꯧꯗ꯭ꯔꯤꯉꯩꯗ ꯑꯩꯈꯣꯏ ꯃꯅꯤꯡ ꯂꯩꯀꯥꯏꯒꯤ ꯌꯥꯝ ꯐꯖꯕ ꯁ꯭ꯃꯥꯔꯠ ꯏꯂꯦꯛꯇ꯭ꯔꯤꯁꯤꯇꯤꯒꯤ ꯋꯥꯌꯔꯤꯡ ꯑꯃ ꯂꯩꯔꯦ꯫ ꯑꯩꯈꯣꯏ ꯄꯣꯁꯀꯥꯁꯤ ꯌꯦꯡꯕꯤꯌꯨ, ꯑꯩꯈꯣꯏ ꯋꯥꯅ ꯆꯜꯂꯦ, ꯎꯄꯥꯏ ꯂꯩꯇꯕꯅꯤꯅ꯫ ꯑꯗꯨꯒ ꯁ꯭ꯃꯥꯔꯠ ꯃꯤꯇꯔꯤꯡ ꯍꯥꯏꯇꯥꯔꯦ, ꯄ꯭ꯔꯤꯄꯦꯗꯀꯤ ꯃꯤꯇꯔꯗꯤ ꯄꯥꯜꯂꯤ, ꯄꯥꯟꯗ ꯌꯥꯗꯕꯅꯤꯅ꯫ ꯑꯗꯨꯒ ꯑꯩꯈꯣꯏ ꯋꯥꯌꯔꯤꯡꯁꯤꯗꯤ ꯁ꯭ꯃꯥꯔꯠ ꯁꯤꯇꯤꯒꯤ ꯑꯥꯏꯗꯤꯌꯥꯗꯨꯒꯤ ꯑꯄꯣꯖꯤꯠꯇꯅꯤ꯫ ꯍꯥꯟꯅ ꯎꯔꯤꯄꯣꯛ ꯇꯣꯟꯗꯣꯟ ꯁꯅꯥ ꯍꯥꯏ ꯁ꯭ꯀꯨꯜ ꯂꯩꯔꯝꯕ ꯀꯝꯄꯥꯎꯟꯗꯨꯅꯤ꯫ ꯃꯐꯝ ꯑꯁꯤꯗꯅꯤ ꯔꯥꯃꯀ꯭ꯔꯤꯁꯅ ꯃꯤꯁꯟ ꯁ꯭ꯀꯨꯜ ꯁꯥꯅꯤ ꯍꯥꯏꯗꯨꯅ ꯌꯥꯝ ꯀꯟꯅ ꯍꯧꯖꯤꯛ ꯁꯦꯝꯒꯠꯂꯤꯁꯤ꯫ ꯁꯦꯝꯒꯠ ꯁꯥꯒꯠꯄꯒꯤ ꯊꯕꯛ ꯃꯅꯨꯡꯗ ꯌꯥꯝ ꯀꯟꯅ ꯆꯠꯊꯔꯤ꯫ ꯃꯔꯝ ꯑꯗꯨꯅ ꯁ꯭ꯀꯨꯜ ꯑꯁꯤ ꯂꯩꯔꯛꯄꯗꯒꯤ ꯂꯩꯀꯥꯏ ꯑꯁꯤꯒꯤ ꯂꯝꯕꯤ ꯊꯣꯡ ꯁꯦꯝꯃꯛꯑꯅꯤ ꯍꯥꯏꯕꯅꯤ꯫ ꯃꯗꯨꯒꯤꯗꯃꯛꯇ ꯂꯩꯀꯥꯏꯗ ꯍꯔꯥꯎꯕ ꯅꯨꯡꯉꯥꯏꯕ ꯑꯃꯗꯤ ꯑꯗꯨꯃꯛ ꯂꯩꯔꯤ꯫ ꯑꯗꯨꯕꯨ ꯁ꯭ꯀꯨꯜꯁꯤ ꯀꯔꯤꯒꯨꯝꯕ ꯁꯥꯔꯝꯗ ꯇꯥꯔꯒꯗꯤ ꯂꯩꯀꯥꯏꯒꯤ ꯂꯝꯕꯤꯁꯤ ꯁꯨꯃꯥꯏꯅ ꯁꯨꯝ ꯂꯩꯔꯗ꯭ꯔꯥ? Where is the road? ꯂꯝꯕꯤ ꯀꯗꯥꯏꯗ ꯆꯠꯈ꯭ꯔꯕꯒꯦ ꯅꯠꯇ꯭ꯔꯒ ꯂꯩꯈ꯭ꯔꯕꯒꯦ ꯍꯥꯏꯅ ꯋꯥꯍꯪꯁꯦ ꯑꯗꯨꯃꯛ ꯍꯪꯗꯨꯅ ꯂꯩꯒꯗꯧꯔꯤꯕ꯭ꯔꯥ ꯍꯥꯏꯕꯒꯤ ꯋꯥꯐꯝ ꯑꯗꯨꯃꯗꯤ ꯑꯗꯨꯃꯛ ꯂꯩꯔꯤ꯫ ꯑꯗꯨꯕꯨ ꯍꯧꯖꯤꯛꯇꯤ ꯔꯥꯃꯀ꯭ꯔꯤꯁꯅ ꯃꯤꯁꯟ ꯁ꯭ꯀꯨꯜꯁꯤ ꯂꯥꯛꯑꯕꯅꯤꯅ ꯂꯩꯀꯥꯏ ꯑꯁꯤꯒꯤ ꯂꯝꯕꯤ ꯁꯦꯝꯃꯛꯑꯅꯤ꯫ ꯑꯗꯨꯕꯨ ꯃꯅꯨꯡ ꯌꯧꯅ ꯁꯦꯝꯃꯛꯀꯗ꯭ꯔꯥ, ꯁ꯭ꯀꯨꯜꯒꯤ ꯒꯦꯠ ꯐꯥꯎ ꯁꯦꯝꯃꯝꯃꯒ ꯂꯣꯏꯁꯤꯟꯒꯗ꯭ꯔꯥ ꯍꯥꯏꯕꯗꯨꯗꯤ ꯁꯦꯝꯃꯕ ꯃꯇꯨꯡꯗ ꯑꯗꯨꯝ ꯈꯪꯉꯅꯤ꯫ ꯂꯩꯀꯥꯏꯒꯤ ꯋꯥꯀꯠ꯫ ꯎꯔꯤꯄꯣꯛ ꯕꯆꯁꯄꯇꯤ ꯃꯅꯤꯡ ꯂꯩꯀꯥꯏ ꯗꯤꯕꯂꯞꯃꯦꯟ ꯑꯦꯁꯣꯁꯤꯌꯦꯁꯟ ꯀ꯭ꯂꯕ ꯑꯃ ꯂꯩꯔꯦ, ꯃꯥꯡꯗ 1985ꯇ ꯂꯤꯡꯈꯠꯈꯤꯕ ꯀ꯭ꯂꯕꯅꯤ꯫ ꯂꯩꯀꯥꯏꯁꯤꯒꯤ ꯃꯃꯥꯡꯗꯁꯨ ꯀꯝꯃ꯭ꯌꯨꯅꯤꯇꯤ ꯍꯣꯜ ꯑꯃ ꯂꯩꯔꯦ꯫ ꯃꯃꯥꯡꯗ ꯁ꯭ꯀꯨꯜ, ꯂꯝꯕꯤꯁꯦ ꯅꯤꯡꯊꯤꯅ ꯁꯦꯝꯕꯤꯗ ꯇꯥꯔꯒꯁꯨ ꯍꯧꯖꯤꯛꯇꯤ ꯔꯥꯃꯀ꯭ꯔꯤꯁꯅ ꯁ꯭ꯀꯨꯜ ꯂꯥꯛꯇꯧꯔꯕꯅꯤꯅ ꯃꯁꯤ ꯐꯖꯅ ꯁꯦꯝꯕꯤꯔꯅꯤꯌꯦ꯫ ꯁ꯭ꯋꯥꯏ ꯌꯧꯅ ꯁꯦꯝꯃꯛꯇꯣꯏ ꯖꯥꯠꯂꯥ? ꯁꯦꯝꯃꯛꯄ ꯌꯥꯏ꯫ ꯑꯧ꯫ ꯀꯩꯅꯣ ꯇꯧ, ꯃꯃꯥꯡꯗ ꯑꯩꯈꯣꯏꯒꯤ ꯁꯉꯥꯏ ꯐꯦꯁꯇꯤꯚꯦꯜ ꯇꯧꯕ ꯃꯇꯝꯗ, ꯁꯉꯥꯏ ꯐꯦꯁꯇꯤꯚꯦꯜ ꯇꯧꯕ ꯂꯣꯀꯦꯁꯟ ꯑꯦꯔꯤꯌꯥꯗꯣ ꯑꯗꯨꯋꯥꯏꯐꯥꯎꯇꯪ ꯁꯦꯝꯕꯤꯔꯝꯃꯒ, ꯑꯗꯨꯒꯤ ꯍꯦꯛ ꯃꯅꯤꯡꯗ ꯂꯩꯕ ꯃꯍꯥꯕꯂꯤꯒꯤ ꯑꯦꯔꯤꯌꯥꯗꯗꯤ, ꯍꯥꯏꯗꯤ ꯈꯣꯡꯀꯥꯞ 50ꯒꯤ ꯃꯅꯨꯡꯗ ꯂꯩꯕ ꯃꯐꯝꯁꯦ, ꯑꯗꯨꯗꯗꯤ ꯀꯣꯏꯂꯥꯁ ꯊꯥꯕꯤꯗꯦꯕ꯫ ꯑꯗꯨꯃꯥꯏꯅ ꯇꯧꯗꯅ ꯑꯩꯈꯣꯏ ꯔꯥꯃꯀ꯭ꯔꯤꯁꯅ ꯃꯤꯁꯟ ꯁ꯭ꯀꯨꯜ ꯂꯩꯗꯣꯏꯁꯦ ꯑꯁ꯭ꯋꯥꯏꯐꯥꯎ ꯊꯥꯕꯤꯔꯝꯃ ꯁ꯭ꯋꯥꯏ ꯊꯥꯔꯣꯏꯗꯣꯏ ꯖꯥꯠꯂꯥ? ꯑꯗꯣ ꯊꯥꯔꯛꯀꯅꯤꯗ, ꯐꯖꯅ ꯁꯦꯝꯃꯛꯇꯧ ꯃꯥꯜꯂꯦ꯫ ꯑꯩꯈꯣꯏꯒꯤ MLAꯁꯦ ꯑꯗꯨ ꯌꯥꯝ ꯐꯠꯇꯕꯗꯤ ꯅꯠꯇꯦ, ꯌꯥꯝ ꯐꯕꯅꯦ꯫ ꯑꯗꯣ ꯁꯦꯝꯃꯛꯀꯅꯤ꯫ ꯑꯗꯣ ꯑꯩꯈꯣꯏ ꯃꯩꯔꯥ ꯁꯪ ꯑꯃꯇꯪꯒ ꯐꯖꯅ ꯂꯩꯔꯛ ꯇꯥꯔꯒꯗꯤ ꯁꯣꯝꯗ ꯔꯥꯝꯀ꯭ꯔꯤꯁꯅ ꯃꯤꯁꯟꯒꯤ ꯀꯩꯒꯨꯝꯕ ꯈꯨꯗꯣꯡꯊꯤꯕ ꯂꯥꯛꯄꯗ ꯑꯩꯈꯣꯏꯅ ꯉꯥꯛꯆꯒꯗꯕ, ꯁꯦꯟꯖꯒꯗꯕꯁꯦ ꯁꯤꯒꯤ ꯃꯑꯣꯡ ꯇꯥꯕ ꯑꯝꯇꯗꯤ ꯁꯦꯝꯍꯟꯅꯤꯡꯉꯤ꯫ ꯃꯃꯥꯡꯗ ꯂꯩꯔꯤꯁꯦ ꯃꯑꯣꯡ ꯌꯥꯝ ꯑꯍꯣꯕꯁꯤꯔꯣ? ꯑꯍꯣꯕꯁꯦ꯫ ꯑꯗꯨꯒ ꯁꯤꯗ ꯒꯚꯔꯟꯃꯦꯟ ꯄ꯭ꯔꯥꯏꯃꯥꯔꯤ ꯁ꯭ꯀꯨꯜ ꯃꯥꯟꯕꯁꯤꯔꯣ? ꯃꯥꯟꯕꯁꯦ꯫ ꯁꯟꯅꯒ ꯋꯥꯏꯊꯨꯕ ꯃꯥꯟꯕꯁꯦ꯫ ꯑꯁꯤ ꯁꯦꯝꯍꯟꯅꯤꯡꯉꯦ ꯑꯩꯈꯣꯏ꯫ ꯕꯥꯆꯁꯄꯇꯤ ꯃꯅꯤꯡ ꯂꯩꯀꯥꯏꯁꯦ ꯀꯔꯝ ꯀꯔꯝ ꯄꯥꯝꯕꯤꯔꯤꯒꯦ? ꯃꯥꯡꯗ ꯔꯥꯃꯀ꯭ꯔꯤꯁꯅ ꯃꯤꯁꯟ ꯁ꯭ꯀꯨꯜ ꯁꯥꯒꯠꯄꯒꯤ ꯌꯥꯝ ꯀꯟꯅ ꯊꯕꯛ ꯆꯠꯈꯠꯂꯤꯀꯣ꯫ ꯍꯥꯟꯅꯒꯤ ꯎꯔꯤꯄꯣꯛ ꯕꯣꯏꯁ ꯁ꯭ꯀꯨꯜ, ꯇꯣꯟꯗꯣꯟꯁꯅꯥ ꯍꯥꯏ ꯁ꯭ꯀꯨꯜ ꯑꯅꯤꯁꯦ ꯄꯨꯂꯞ ꯄꯨꯟꯁꯤꯜꯂꯒ ꯁ꯭ꯀꯨꯜ ꯑꯆꯧꯕ ꯑꯃꯁꯨ ꯁꯥꯒꯠꯂꯤ꯫ ꯊꯕꯛ ꯌꯥꯝ ꯀꯟꯅ ꯄꯥꯏꯈꯠꯂꯤ ꯍꯥꯏꯇꯥꯔꯦ꯫ ꯂꯩꯀꯥꯏꯁꯤꯗ ꯑꯍꯣꯡꯕ ꯑꯆꯧꯕ ꯑꯃ ꯄꯨꯔꯛꯑꯦ꯫ ꯆꯥꯎꯈꯠꯄꯒꯤ ꯑꯆꯧꯕ ꯃꯃꯤ ꯑꯃ ꯇꯥꯔꯦꯅ ꯈꯟꯕꯤꯕ꯭ꯔꯥ? ꯀꯔꯤ ꯍꯥꯏꯕꯤꯅꯤꯡꯉꯤ? ꯃꯁꯤ ꯆꯥꯎꯈꯠꯄꯗꯤ ꯈꯪꯗꯦ, ꯑꯗꯨꯒ ꯌꯥꯝꯅ ꯆꯦꯛꯁꯤꯟꯈ꯭ꯔꯦ꯫ ꯆꯦꯛꯁꯤꯟꯈ꯭ꯔꯦ? ꯆꯦꯛꯁꯤꯟꯈ꯭ꯔꯦ꯫ ꯆꯦꯛꯁꯤꯟꯈ꯭ꯔꯦ꯫ ꯆꯦꯛꯁꯤꯟꯈ꯭ꯔꯦ ꯍꯥꯏꯁꯦ ꯀꯩꯅꯣ? ꯆꯦꯛꯁꯤꯟꯕꯗꯤ ꯁ꯭ꯋꯥꯏꯁꯦ ꯐꯥꯖꯤꯟꯈ꯭ꯔꯦꯕ꯫ ꯁꯦꯀꯨꯔꯤꯇꯤꯒ ꯀꯟꯗꯅ ꯅꯨꯡꯗꯥꯡꯒꯁꯤ ꯁꯤꯐꯥꯏ ꯊꯥꯅꯥꯒ ꯆꯠꯇꯅꯀꯣ, ꯌꯥꯝꯅ ꯇꯧꯔꯦ ꯁ꯭ꯋꯥꯏ꯫ ꯌꯥꯝ ꯐꯔꯦꯕ꯫ ꯁꯦꯀꯨꯔꯤꯇꯤ ꯐꯒꯠꯂꯃꯤꯅ ꯅꯨꯡꯉꯥꯏꯔꯦꯕ, ꯍꯦꯟꯅ ꯁꯦꯀ꯭ꯌꯣꯔ ꯑꯣꯏꯔꯦ꯫ ꯌꯥꯝ ꯐꯔꯦ꯫ ꯕꯣꯝ ꯂꯪꯁꯤꯜꯂꯛꯄ ꯈꯣꯠꯆꯜꯂꯛꯄ ꯈꯔ ꯂꯩꯔꯔꯣꯏ꯫ ꯍꯣꯏ, ꯑꯗꯨ ꯂꯩꯀꯥꯏꯁꯦ ꯒꯥꯔꯤ ꯑꯆꯧ ꯑꯆꯧꯕꯁꯨ ꯌꯥꯝ ꯂꯩꯅꯩꯀꯣ, ꯌꯨꯝꯁꯨ ꯆꯥꯎ ꯆꯥꯎ ꯁꯥꯟꯅꯩ, ꯃꯁꯥ ꯅꯥꯟꯕ ꯃꯁꯛ ꯐꯖꯕ ꯃꯤꯁꯨ ꯌꯥꯝ ꯂꯩ, ꯒꯥꯔꯤ ꯑꯆꯧ ꯑꯆꯧꯕꯁꯨ ꯊꯧꯅꯩꯀꯣ꯫ ꯑꯗꯨꯕꯨ ꯂꯩꯀꯥꯏꯁꯦ ꯀꯌꯥꯝ ꯌꯥꯝꯅ ꯁꯥꯐꯔꯒꯦ, ꯅꯨꯡꯉꯥꯏꯔꯒꯦ? ꯒꯥꯔꯤꯁꯦ ꯊꯧꯗ ꯌꯥꯗꯕ ꯁꯨꯝ ꯊꯧꯕꯤ ꯖꯥꯠꯂꯥ? ꯂꯝꯕꯤꯒꯗꯤ ꯁꯨꯡꯌꯥ ꯌꯥꯗ꯭ꯔꯦ꯫ ꯂꯝꯕꯤꯁꯤ ꯃꯁꯤ ꯁꯔꯀꯥꯔꯅ ꯇꯧꯒꯗꯕꯅꯤ, ꯑꯗꯣ ꯁꯦꯝꯃꯅꯤ ꯁꯦꯝꯃꯅꯤ ꯍꯥꯏꯔꯒ ꯁꯨꯝ ꯁꯦꯝꯃꯛꯇꯦ꯫ ꯆꯍꯤ 5 ꯐꯥꯔꯦ ꯍꯥꯏ꯫ 5 ꯍꯦꯜꯂꯦ, ꯆꯍꯤ 10 ꯁꯨꯔꯦ꯫ ꯍꯣꯏ, ꯍꯣꯏ꯫ ꯑꯗꯨꯗꯤ ꯆꯍꯤ 10ꯁꯦ ꯂꯝꯕꯤ ꯁꯨꯡꯁꯦꯝ ꯁꯦꯝꯃꯛꯇ꯭ꯔꯕꯅꯤꯅ, ꯂꯥꯛꯀꯗꯧꯔꯤꯕ ꯆꯍꯤ ꯈꯔꯁꯤꯗꯗꯤ ꯁꯦꯝꯃꯛꯀꯗꯧ ꯃꯥꯜꯂꯤꯕꯣ? ꯑꯗꯣ ꯚꯣꯠ ꯃꯅꯤꯄꯨꯔꯤ ꯐꯤꯂꯝ ꯊꯥꯖꯕꯒꯤ ꯋꯥꯡꯃꯗ ꯑꯗꯨ ꯑꯣꯏꯔꯖꯥꯠꯂ ꯃꯅꯤꯡ ꯂꯩꯀꯥꯏ? ꯃꯁꯤ ꯈꯪꯗ꯭ꯔꯦ꯫ ꯑꯩꯈꯣꯏ ꯀꯔꯤ ꯍꯥꯏꯗꯧꯅꯣ? ꯏꯁꯦꯡ ꯁꯦꯡꯕꯗꯤ ꯑꯩ ꯍꯥꯏꯗꯣꯛꯆꯩ, ꯑꯩ ꯀ꯭ꯂꯕꯀꯤ ꯄ꯭ꯔꯁꯤꯗꯦꯟꯅꯦ꯫ ꯀ꯭ꯂꯕꯀꯤ ꯄ꯭ꯔꯁꯤꯗꯦꯟꯅꯦꯕ꯫ ꯑꯗꯣ ꯑꯩꯈꯣꯏ ꯍꯥꯏꯕ ꯀꯤꯕ, ꯀꯤꯕ ꯍꯥꯏꯗꯤ ꯍꯧꯖꯤꯛꯇꯤ ꯑꯩꯈꯣꯏꯒꯤꯁꯦ ꯇꯧꯗꯧꯕꯗꯨꯅ ꯇꯧꯕꯤꯔꯛꯇ꯭ꯔꯕꯅꯤꯅ ꯍꯥꯏꯔꯨꯔꯒꯗꯤ, ꯍꯥꯏꯗꯤ ꯀꯩꯅꯣꯝ ꯂꯩꯇꯣꯏꯅꯦ ꯍꯥꯏꯕ꯫ ꯍꯥꯏꯔꯨꯔꯒꯗꯤ ꯃꯥ ꯑꯩꯈꯣꯏꯗ ꯗꯨꯁꯃꯟ ꯑꯣꯏꯔꯛꯄ ꯌꯥꯏꯑꯕ꯫ ꯏꯟꯁꯤꯜꯂꯦ, ꯑꯇꯣꯞꯄ ꯄꯥꯔꯇꯤꯅ ꯏꯟꯁꯤꯜꯂꯦꯒ꯫ ꯑꯣꯟꯁꯤꯟꯕ ꯃꯥꯟꯒꯗ꯭ꯔꯥ ꯍꯥꯏꯗꯅ ꯑꯩꯈꯣꯏ ꯍꯥꯏꯗꯕꯅꯤ꯫ ꯂꯩꯀꯥꯏꯒꯤ ꯃꯤꯌꯥꯝꯁꯦ ꯉꯁꯤ ꯐꯥꯎꯕꯗ ꯂꯩꯀꯥꯏꯒꯤ ꯑꯋꯥꯕ ꯃꯌꯥꯝꯁꯦ, ꯒ꯭ꯔꯤꯚꯥꯟꯁꯦꯁ ꯃꯌꯥꯝꯁꯦ ꯐꯣꯡꯗꯣꯛꯄ ꯉꯝꯗꯅ ꯂꯩꯕꯅꯤ꯫ ꯑꯗꯨꯕꯨ ꯉꯁꯤꯒꯤ ꯂꯩꯀꯥꯏꯒꯤ ꯋꯥꯀꯠꯀꯤ ꯇꯤꯝꯅ ꯂꯥꯛꯏꯉꯩꯁꯤꯗ ꯇꯥꯟꯖꯥ ꯑꯃꯗꯤ ꯑꯗꯨꯃꯛ ꯐꯪꯍꯧꯔꯦ ꯍꯥꯏꯕꯅꯤ꯫ ꯇꯥꯟꯖꯥ ꯑꯁꯤꯗ ꯑꯃꯨꯛ ꯑꯩꯈꯣꯏꯒꯤ ꯂꯩꯀꯥꯏꯁꯤꯗꯩꯗꯤ ꯅꯠꯇ꯭ꯔꯦ, ꯑꯩꯈꯣꯏꯒꯤ ꯃꯅꯤꯄꯨꯔꯒꯤ ꯁꯛꯅꯥꯏꯔꯕ ꯑꯩꯈꯣꯏ ꯖꯅꯇꯥ ꯗꯜ ꯌꯨꯅꯥꯏꯇꯦꯗ, JDUꯒꯤ ꯑꯩꯈꯣꯏ ꯄ꯭ꯔꯁꯤꯗꯦꯟ ꯑꯣꯏꯕꯤꯔꯤꯕ ꯑꯣꯖꯥ ꯈꯪꯃꯤꯟꯅꯔꯁꯤ꯫ ꯑꯣꯖꯥ ꯁ꯭ꯋꯥꯏꯗ ꯀꯩꯗꯧꯔꯝꯃꯤꯖꯥꯠꯅꯣ? ꯁ꯭ꯋꯥꯏꯁꯤꯗ ꯑꯣꯖꯥ ꯌꯨꯝ ꯁ꯭ꯋꯥꯏꯗ꯭ꯔꯣ? ꯑꯩ ꯍꯦꯛ ꯃꯃꯥꯡꯁꯤꯗ ꯂꯩꯔꯦ꯫ ꯕꯥꯆꯁꯄꯇꯤꯗ꯫ ꯃꯅꯤꯡ ꯂꯩꯀꯥꯏꯗ? ꯑꯗꯨꯅꯦ ꯑꯩ ꯉꯁꯤ ꯍꯪꯖꯔꯝꯃꯤꯁꯦ꯫ ꯕꯥꯆꯁꯄꯇꯤ ꯃꯅꯤꯡ ꯂꯩꯀꯥꯏꯁꯦ ꯑꯣꯖꯥꯒꯤꯁꯨ ꯂꯩꯀꯥꯏ ꯑꯣꯏꯕꯤꯔꯦ꯫ ꯀꯔꯝ ꯀꯔꯝ ꯄꯥꯜꯂꯤꯒꯦ ꯁꯤꯕꯨ? ꯁ꯭ꯋꯥꯏꯁꯤ ꯀꯩꯅꯣ? ꯑꯩꯒꯤ ꯏꯁꯤꯡ ꯌꯥꯝ ꯅꯨꯡꯉꯥꯏ ꯍꯥꯏ꯫ ꯏꯁꯤꯡꯗꯤ ꯅꯨꯡꯉꯥꯏꯔꯦ, ꯑꯗꯨꯒ ꯃꯩꯁꯨ ꯄ꯭ꯔꯤꯄꯦꯗ ꯁꯤꯁꯇꯦꯝ ꯂꯥꯛꯄꯗꯒꯤ ꯊꯣꯏꯗꯣꯛꯅ ꯑꯗꯨꯒꯤ ꯃꯩꯒꯤ ꯑꯋꯥꯕ ꯂꯩꯇ꯭ꯔꯦ ꯍꯥꯏꯕ ꯌꯥꯏ꯫ ꯑꯗꯨꯕꯨ ꯂꯝꯕꯤ ꯊꯣꯡꯒꯤ ꯑꯕꯁꯊꯥꯁꯦ, ꯃꯁꯤꯗꯤ ꯂꯩꯔꯤꯕ MLAꯁꯤꯅ ꯃꯥꯒꯤ ꯂꯩꯔꯤꯕ ꯂꯣꯀꯦꯜ ꯑꯦꯔꯤꯌꯥ ꯗꯤꯕꯂꯞꯃꯦꯟ ꯑꯩꯈꯣꯏꯒꯤ ꯐꯟꯗꯤꯡꯁꯦ ꯀꯗꯥꯏꯗ ꯀꯔꯤ ꯇꯧꯔꯤꯕꯅꯣ, ꯀꯃꯥꯏꯅ ꯇꯧꯔꯤꯅꯣ, ꯃꯁꯤ ꯑꯩ ꯃꯥꯒꯤ ꯃꯥꯌꯣꯛꯇ ꯉꯥꯡꯖꯕ ꯅꯠꯇꯦꯀꯣ꯫ ꯌꯥꯝ ꯁꯦꯡꯅ ꯍꯥꯏꯔꯀꯥꯟꯗ ꯑꯩꯈꯣꯏ ꯍꯧꯖꯤꯛ ꯅꯣꯡꯖꯨ ꯄꯟꯊꯥꯗ ꯑꯩꯈꯣꯏ ꯈꯨꯠꯁꯦꯝꯒꯤ ꯏꯁꯤꯡ ꯑꯆꯥꯎꯕ ꯊꯣꯛꯑꯦꯕ꯫ ꯅꯂꯥ ꯃꯌꯥꯝ ꯁꯦꯝꯗꯦ, ꯂꯝꯕꯤꯗ ꯏꯁꯤꯡ ꯆꯦꯜꯂꯦ, ꯂꯝꯕꯤꯗ ꯏꯁꯤꯡ ꯇꯨꯡꯉꯦ꯫ ꯖꯁ ꯍꯧꯖꯤꯛ ꯑꯩꯈꯣꯏꯅ ꯂꯦꯞꯄꯤꯁꯤꯒꯤ ꯍꯦꯛ ꯅꯥꯀꯟ ꯂꯩꯕ ꯂꯝꯕꯤꯁꯤ ꯑꯩꯈꯣꯏꯒꯤ ꯁꯤꯒꯤ ꯔꯤꯝꯁꯀꯤ ꯑꯊꯨ ꯑꯀꯥꯏꯒꯤ ꯆꯠꯄ ꯂꯝꯕꯤꯅꯦꯕ ꯁꯦ꯫ ꯃꯁꯤ ꯌꯥꯝ ꯁꯦꯡꯅ ꯍꯥꯏꯔꯀꯥꯟꯗ ꯃꯁꯤ ꯑꯁꯨꯛꯀꯤ ꯃꯇꯤꯛ ꯀꯨꯏꯔꯦ꯫ ꯑꯗꯣ ꯑꯩꯈꯣꯏ ꯀ꯭ꯂꯕꯅ ꯑꯗꯨꯒ ꯂꯩꯀꯥꯏꯒꯤ ꯃꯌꯥꯝ ꯆꯪꯗꯅ ꯑꯩꯈꯣꯏꯅ ꯈꯔ ꯁꯨꯝ ꯇꯦꯛꯇꯥ ꯇꯦꯛꯇꯥ ꯁꯦꯝꯕꯁꯤ ꯅꯠꯇ꯭ꯔꯒꯗꯤ ꯄꯨꯝꯂꯣꯏ ꯂꯣꯏꯔꯕ ꯑꯗꯨꯒꯨꯝꯕ ꯑꯩꯈꯣꯏꯒꯤ ꯂꯝꯕꯤꯅꯤ ꯍꯥꯏꯕ ꯌꯥꯏ꯫ ꯌꯥꯝ ꯅꯨꯡꯉꯥꯏꯖꯔꯦ ꯑꯣꯖꯥ꯫ ꯑꯩꯈꯣꯏ ꯕꯥꯏ ꯑꯦꯛꯁꯤꯗꯦꯟ ꯍꯥꯏꯇꯥꯔꯦ, ꯃꯁꯤ ꯇꯥꯟꯖꯥ ꯆꯥꯅꯔꯨꯕ ꯍꯥꯏꯇꯥꯔꯦ, ꯂꯩꯀꯥꯏꯁꯤ ꯃꯅꯤꯡ ꯂꯩꯀꯥꯏ, ꯕꯥꯆꯁꯄꯇꯤ ꯃꯅꯤꯡ ꯂꯩꯀꯥꯏꯁꯤ ꯑꯩꯈꯣꯏꯒꯤ JDU Manipur state ꯌꯨꯅꯤꯠꯀꯤ ꯄ꯭ꯔꯁꯤꯗꯦꯟ ꯑꯣꯏꯕꯤꯔꯤꯕ ꯑꯩꯈꯣꯏꯒꯤ ꯑꯣꯖꯥ M ꯇꯣꯝꯕꯤꯒꯤ ꯂꯩꯀꯥꯏ ꯑꯣꯏꯔꯝꯗꯅ ꯑꯣꯖꯥꯁꯨ ꯉꯁꯤ ꯊꯦꯡꯅꯖꯔꯦ꯫ ꯑꯣꯖꯥꯒꯁꯨ ꯋꯥꯔꯤ ꯁꯥꯔꯦ꯫ ꯑꯣꯖꯥꯒꯤꯁꯨ ꯁꯦꯝ ꯀꯟꯁꯔꯟꯅꯤ, ꯂꯩꯀꯥꯏꯒꯤ ꯂꯩꯔꯛ ꯂꯝꯕꯤꯁꯤꯃ ꯃꯇꯝ ꯁꯥꯡꯅ ꯁꯦꯝꯕꯤꯗꯨꯅ ꯂꯩꯔꯤꯕ ꯏꯔꯝ ꯅꯂꯥ ꯌꯥꯗ꯭ꯔꯤꯕ, ꯃꯁꯤ ꯁꯦꯝꯖꯤꯟꯕꯤ ꯇꯥꯔꯒꯗꯤ ꯑꯩꯈꯣꯏ ꯅꯣꯡꯖꯨ ꯄꯟꯊꯥ ꯂꯥꯛꯀꯅꯤ ꯍꯥꯏꯗꯅ ꯃꯌꯥꯝꯅ ꯃꯤ ꯄꯥꯏꯅꯔꯤꯕꯁꯤ ꯈꯔ ꯃꯈꯩꯗꯤ ꯁꯥꯐꯒꯅꯤ꯫ ꯅꯣꯡ ꯈꯤꯇꯪ ꯍꯦꯛ ꯆꯨꯔꯛꯄꯒ ꯈꯨꯔꯨ ꯌꯧꯔꯦ, ꯅꯂꯥ ꯃꯇꯤꯛ ꯆꯥꯗꯕꯅꯤꯅ, ꯃꯇꯤꯛ ꯆꯥꯗꯕꯅꯤꯅ ꯈꯨꯔꯨ ꯌꯧꯔꯦ꯫ ꯑꯗꯒꯤꯗꯤ ꯀꯃꯥꯏꯅ ꯇꯧꯒꯦ ꯍꯥꯏꯗ, ꯑꯉꯥꯡ ꯁ꯭ꯀꯨꯜ ꯊꯤꯟꯗꯣꯛ ꯊꯤꯟꯖꯤꯟ ꯋꯥꯕꯅꯤꯅ, ꯂꯩꯇ ꯂꯥꯏꯔꯕꯅꯤꯅ ꯊꯤꯟꯕ ꯃꯇꯝꯗ ꯑꯉꯥꯡ ꯈꯣꯡꯎꯞ ꯀꯥꯞ ꯊꯥꯕꯗꯨ ꯄꯨꯡꯇꯩ ꯇꯩꯔꯦ꯫ ꯗ꯭ꯔꯦꯟꯁꯤꯕꯨ ꯌꯥꯔꯤꯕꯣ? ꯌꯥꯗꯦ꯫ ꯏꯁꯤꯡ ꯆꯥꯎꯔꯀꯥꯟꯗꯗꯤ ꯂꯣꯏ ꯊꯨꯝꯃꯦ ꯁꯨꯃꯥꯡ ꯁꯨꯃꯥꯡꯗ꯫ ꯂꯩꯀꯥꯏꯁꯤꯒꯤ ꯍꯦꯛ ꯑꯋꯥꯡꯗ ꯍꯥꯏꯇꯥꯔꯦꯅꯦ, ꯁ꯭ꯀꯨꯜ ꯑꯃ ꯂꯥꯛꯇꯣꯔꯦ, ꯌꯥꯝ ꯃꯃꯤꯡ ꯆꯠꯄ ꯏꯟꯗꯤꯌꯥꯒꯤ ꯑꯣꯏꯅ꯫ ꯁ꯭ꯀꯨꯜꯁꯤ ꯂꯥꯛꯄꯗꯒꯤ ꯂꯩꯀꯥꯏꯁꯤ ꯆꯥꯎꯈꯠꯂꯦꯅ ꯈꯟꯕꯤꯕ꯭ꯔꯥ, ꯀꯔꯤ ꯍꯥꯏꯕꯤꯅꯣ? ꯆꯥꯎꯈꯠꯂꯦꯅ ꯈꯟꯕꯁꯨ ꯌꯥꯏ꯫ ꯅꯨꯡꯉꯥꯏ ꯑꯁꯤ ꯁ꯭ꯀꯨꯜꯁꯦ ꯂꯥꯛꯄꯁꯦ꯫ ꯑꯇꯣꯞꯄ ꯂꯩꯀꯥꯏꯗ ꯊꯦꯡꯅꯖꯕ ꯃꯇꯝꯗ ꯄ꯭ꯔꯤꯄꯦꯗ ꯂꯥꯛꯄꯗꯒꯤ ꯉꯔꯥꯡ ꯅꯨꯡꯗꯥꯡꯗꯒꯤ ꯃꯩ ꯂꯥꯛꯈꯤꯗ꯭ꯔꯦ ꯍꯥꯏꯕꯗꯨ ꯕꯥꯆꯁꯄꯇꯤ ꯃꯅꯤꯡ ꯂꯩꯀꯥꯏꯗꯁꯨ ꯃꯔꯛ ꯃꯔꯛꯇ ꯍꯦꯛ ꯊꯣꯛꯏꯕꯖꯥꯠ? ꯑꯩꯈꯣꯏ ꯁꯤꯗꯤ ꯃꯩ ꯌꯥꯝ ꯅꯨꯡꯉꯥꯏꯇꯦ ꯍꯥꯏꯕꯗꯤ ꯌꯥꯗ꯭ꯔꯦꯗ, ꯃꯩꯁꯦ ꯐꯖꯅ ꯆꯥꯡ ꯅꯥꯏꯅ ꯂꯥꯛꯑꯦꯗ꯫ ꯃꯩ ꯆꯥꯡꯅ ꯂꯥꯛꯑꯦ? ꯉꯥꯏꯍꯥꯛ ꯉꯥꯏꯍꯥꯛꯀꯤ ꯑꯩꯈꯣꯏꯒꯤ ꯃꯣꯏꯒꯤ ꯗꯤꯄꯥꯔꯠꯃꯦꯟꯒꯤ ꯈꯔ ꯃꯣꯏ ꯃꯩ ꯁꯤꯟꯗꯣꯛ ꯁꯤꯟꯖꯤꯟ ꯇꯧꯕꯒꯤ ꯈꯔ ꯃꯨꯠꯆꯕꯗꯨꯒꯤ ꯋꯥꯅꯤ, ꯑꯗꯨꯒ ꯃꯩꯒꯤ ꯋꯥꯗꯤ ꯌꯥꯝ ꯃꯩ ꯆꯦꯟꯖ ꯑꯣꯚꯔ ꯇꯧꯕꯒꯤ ꯃꯩ ꯂꯥꯛꯇꯕꯅꯤ꯫ ꯉꯔꯥꯡ ꯅꯍꯥꯟꯁꯨ ꯃꯅꯤꯄꯨꯔ ꯄꯨꯝꯕꯒꯤ ꯑꯣꯏꯅ ꯃꯩ ꯂꯥꯛꯈꯤꯗꯦ꯫ ꯃꯇꯝ ꯑꯗꯨꯗ ꯃꯌꯥꯝ ꯐꯣꯡꯗꯣꯛꯅꯔꯛꯈꯤ, ꯑꯩꯈꯣꯏ ꯕꯔꯃꯥꯗ ꯃꯩ ꯄꯤꯕ ꯍꯧꯔꯕ ꯖꯥꯠꯂꯥ, ꯃꯩ ꯄꯤꯅꯤ ꯍꯥꯏꯕꯗꯨ꯫ ꯃꯔꯝ ꯑꯗꯨꯅ ꯏꯝꯐꯥꯜ ꯄꯨꯝꯕ, ꯃꯅꯤꯄꯨꯔ ꯄꯨꯝꯕ ꯃꯩ ꯃꯨꯠꯂꯦ꯫ ꯕꯔꯃꯥꯔꯣꯝꯗ ꯃꯩꯗꯨ ꯄꯤꯈ꯭ꯔꯕ ꯖꯥꯠꯂꯥ ꯍꯥꯏꯕꯒꯤ ꯋꯥꯐꯝ ꯂꯩ꯫ ꯂꯩꯀꯥꯏꯁꯤꯗ ꯄ꯭ꯔꯤꯄꯦꯗ ꯂꯥꯛꯄꯗ ꯃꯩ ꯅꯨꯡꯉꯥꯏꯔꯦ ꯍꯥꯏ, ꯑꯗꯨꯕꯨ ꯄꯥꯕꯨꯡ ꯑꯃꯅ ꯃꯩꯁꯦ ꯀꯥ ꯍꯦꯟꯅ ꯅꯨꯡꯉꯥꯏꯕ ꯅꯠꯇꯦꯁꯨ ꯐꯣꯡꯗꯣꯛꯄꯤꯔꯛꯏ꯫ ꯀꯔꯤ ꯍꯥꯏꯕꯤꯅꯤꯡꯉꯤ ꯃꯥꯒꯤ ꯋꯥꯈꯜꯗ? ꯈꯪꯗꯦ, ꯍꯥꯏꯐꯝ ꯈꯪꯗꯦꯗ ꯏꯕꯨꯡꯉꯣ ꯑꯩꯗꯤ꯫ ꯈꯪꯗꯅ ꯅꯨꯡꯉꯥꯏꯔꯕ ꯖꯥꯠꯂꯥ? ꯍꯣꯏ, ꯍꯣꯏ꯫ ꯍꯣꯏ꯫ ꯍꯥꯏꯐꯝ ꯈꯪꯗꯅ ꯅꯨꯡꯉꯥꯏꯔꯦ, ꯂꯝꯕꯤꯁꯨ ꯌꯥꯗ꯭ꯔꯦ, ꯅꯥꯂꯥꯁꯨ ꯌꯥꯗ꯭ꯔꯦ, ꯑꯗꯨꯕꯨ ꯃꯩꯒꯤ ꯏꯁꯤꯡꯒꯗꯤ ꯑꯩꯈꯣꯏꯒꯤ ꯈꯨꯃꯟꯊꯦꯝ ꯂꯩꯀꯥꯏ, ꯎꯔꯤꯄꯣꯛ ꯈꯨꯃꯟꯊꯦꯝ ꯂꯩꯀꯥꯏꯗ ꯅꯨꯡꯉꯥꯏꯍꯧꯕ ꯑꯗꯨꯃꯥꯏꯅ ꯕꯥꯆꯁꯄꯇꯤ ꯃꯅꯤꯡ ꯂꯩꯀꯥꯏꯗꯁꯨ ꯑꯗꯨꯃꯛ ꯁꯥꯐꯅ ꯂꯩꯔꯤ꯫ ꯑꯗꯨꯕꯨ ꯂꯩꯀꯥꯏꯒꯤ ꯑꯣꯏꯕ ꯇꯣꯉꯥꯟ ꯇꯣꯉꯥꯟꯕ ꯔꯤꯌꯦꯛꯁꯟ ꯂꯩꯔꯝꯕ꯫ ꯏꯃꯥꯗꯨꯁꯨ ꯍꯪꯖꯒꯦ꯫ ꯏꯃꯥ, ꯆꯥꯛ ꯏꯁꯤꯡ ꯆꯥꯕꯤꯔꯕꯣ? ꯆꯥꯔꯦ꯫ ꯀꯩ ꯏꯟꯖꯥꯡ ꯆꯥꯔꯒꯦ? ꯌꯣꯡꯆꯥꯛ ꯏꯔꯣꯝꯕ꯫ ꯌꯣꯡꯆꯥꯛ ꯏꯔꯣꯝꯕ꯫ ꯑꯁ, ꯑꯗꯨ ꯌꯥꯝ ꯍꯥꯎꯔꯖꯥꯠꯅꯤꯅꯦ꯫ ꯑꯗꯨ ꯂꯩꯀꯥꯏꯁꯤ ꯌꯣꯡꯆꯥꯛ ꯏꯔꯣꯝꯕ ꯑꯃꯨꯛ ꯍꯥꯎꯔꯕ ꯖꯥꯠꯂꯥ, ꯅꯠꯇ꯭ꯔꯒ ꯌꯣꯡꯆꯥꯛ ꯏꯔꯣꯝꯕ ꯑꯃꯨꯛ ꯅꯝꯊꯤꯔꯤ ꯖꯥꯠꯂꯥ? ꯈꯪꯗꯦ, ꯌꯣꯡꯆꯥꯛ ꯏꯔꯣꯝꯕꯁꯦ ꯍꯥꯎꯋꯦ, ꯍꯥꯎꯕꯗꯤ꯫ ꯂꯝꯕꯤ ꯊꯣꯡꯁꯦ ꯌꯣꯡꯆꯥꯛ ꯏꯔꯣꯝꯕ ꯑꯗꯨꯃꯥꯏꯅ ꯅꯝꯊꯤꯔꯕ ꯖꯥꯠꯂꯥ? ꯑꯁ, ꯑꯧ, ꯅꯝꯊꯤꯔꯦ ꯑꯗꯨꯗꯤ꯫ ꯂꯝꯕꯤ ꯊꯣꯡ ꯌꯥꯗ꯭ꯔꯦ꯫ ꯂꯩꯀꯥꯏꯒꯤ ꯋꯥꯀꯠ꯫ ꯎꯔꯤꯄꯣꯛ ꯕꯥꯆꯁꯄꯇꯤ ꯃꯃꯥꯡ ꯂꯩꯀꯥꯏ ꯑꯃꯗꯤ ꯃꯅꯤꯡ ꯂꯩꯀꯥꯏ ꯑꯅꯤꯒꯤ ꯃꯔꯛꯇ ꯇꯥꯏꯅꯕꯗ ꯂꯩꯕ ꯗ ꯊꯝꯕꯥꯜꯖꯥꯎ ꯍꯥꯏ ꯁ꯭ꯀꯨꯜꯅꯤ꯫ ꯌꯥꯝꯅ ꯑꯔꯤꯕ ꯃꯇꯝꯒꯤ ꯁ꯭ꯀꯨꯜ ꯑꯃꯅꯤ꯫ ꯃꯁꯤ ꯀꯣꯑꯦꯗ ꯁ꯭ꯀꯨꯜꯅꯤ, ꯑꯗꯨꯒ ꯒꯚꯔꯟꯃꯦꯟ ꯑꯦꯗꯦꯗ ꯁ꯭ꯀꯨꯜ ꯑꯃ ꯑꯣꯏꯔꯨꯕꯅꯤꯅ 1968ꯇ ꯂꯤꯡꯈꯠꯈꯤꯕ ꯇꯥꯔꯒꯁꯨ ꯉꯁꯤ ꯐꯥꯎꯗ ꯀꯟꯗꯤꯁꯟꯁꯦ ꯃꯑꯣꯡ ꯆꯥꯗꯅ ꯂꯩꯔꯤ꯫ ꯉꯁꯤꯗꯒꯤ ꯆꯍꯤ 20ꯃꯨꯛꯀꯤ ꯃꯃꯥꯡꯗ, ꯆꯥꯎꯔꯥꯛꯅ 1995, 96ꯀꯤ ꯃꯇꯝꯗ ꯑꯩ ꯏꯁꯥꯃꯛ ꯍꯥꯏꯔꯤꯕ ꯁ꯭ꯀꯨꯜꯁꯤꯗ ꯀꯣꯆꯤꯡ ꯌꯥꯎꯕ ꯂꯥꯛꯑꯝꯃꯤ꯫ ꯃꯇꯝ ꯑꯗꯨꯗ ꯁ꯭ꯀꯨꯜꯒꯤ ꯀꯟꯗꯤꯁꯟ ꯂꯩꯍꯧꯕ ꯍꯧꯖꯤꯛꯁꯨ, ꯍꯧꯖꯤꯛ ꯂꯩꯔꯤꯕ ꯁ꯭ꯀꯨꯜꯗꯨꯒ ꯀꯩꯝ ꯈꯦꯠꯅꯗꯦ꯫ ꯈꯦꯠꯅꯕ ꯍꯥꯏꯕꯕꯨ ꯍꯦꯛ ꯆꯪꯉꯛꯄꯗ ꯏꯝꯄ꯭ꯔꯦꯁꯟ ꯑꯣꯏꯅ ꯃꯁꯤꯒꯤ ꯕꯣꯔꯗ ꯑꯅꯧꯕ ꯊꯦꯠꯄꯁꯤꯃ ꯊꯦꯡꯅꯖꯔꯦ꯫ ꯑꯗꯣ ꯃꯈꯥꯗ ꯂꯩꯔꯤꯕ ꯌꯣꯠꯀꯤ ꯒꯦꯠ ꯍꯥꯏꯇꯥꯔꯦ, ꯒꯦꯠꯁꯤꯃ ꯑꯅꯧꯕ ꯆꯟꯕꯤꯔꯝꯃꯦ꯫ ꯑꯇꯩꯗꯤ more or less the sameꯅꯤ, the same old story꯫ ꯆꯪꯉꯒ ꯌꯦꯡꯁꯦ, ꯃꯅꯨꯡꯗ ꯀꯌꯥꯝ ꯌꯥꯝꯅ ꯍꯣꯡꯉꯖꯥꯠꯅꯣ, ꯆꯥꯎꯈꯠꯂꯖꯥꯠꯅꯣ꯫ ꯑꯣꯖꯥ ꯊꯣꯛꯄꯤꯔꯛꯑꯦ꯫ ꯑꯣꯖꯥ, ꯑꯣꯖꯥ ꯅꯠꯇ꯭ꯔꯣ ꯁ꯭ꯀꯨꯜꯁꯤꯒꯤ? ꯃꯥꯅꯤ, ꯃꯥꯅꯤ꯫ ꯁ꯭ꯀꯨꯜꯁꯤꯕꯨ ꯀꯌꯥꯝ ꯌꯥꯝ ꯍꯣꯡꯉꯒꯦ? ꯑꯩ ꯆꯍꯤ 20ꯒꯤ ꯃꯇꯨꯡꯗ ꯂꯥꯛꯄ ꯃꯇꯝꯗ ꯒꯦꯠꯁꯤꯒ ꯕꯣꯔꯗꯁꯤꯗꯒꯤ ꯍꯦꯟꯅ ꯑꯍꯣꯡꯕꯁꯤ ꯏꯎ ꯎꯗ꯭ꯔꯦ꯫ ꯑꯗꯨꯒ ꯑꯇꯣꯞꯄ ꯁ꯭ꯀꯨꯜꯒꯤ ꯕꯤꯜꯗꯤꯡ ꯍꯥꯏꯇꯥꯔꯦꯅꯦ, ꯃꯁꯤ ꯆꯦꯛꯅ ꯈꯔ ꯈꯔ ꯆꯟꯈꯠꯄꯗꯤ ꯊꯦꯡꯅꯖꯔꯦ꯫ ꯀꯔꯤ ꯀꯔꯤ ꯑꯍꯣꯡꯕ ꯂꯩꯔꯒꯦ? ꯀꯩꯁꯨ ꯍꯣꯡꯗꯦ꯫ ꯑꯍꯥꯟꯕꯗ ꯁꯣꯝꯗ ꯅꯥꯀꯟꯁꯦ ꯁꯤꯗ ꯂꯩꯔꯝꯃꯤꯀꯣ꯫ ꯍꯥꯟꯅ ꯄꯩꯔ ꯂꯩꯍꯧꯕꯅꯤ, ꯍꯧꯖꯤꯛꯁꯨ ꯑꯗꯨꯝ ꯄꯩꯔ ꯂꯩ꯫ ꯄꯩꯔꯤ, ꯑꯗꯒꯤ ꯏꯁꯤꯡ ꯆꯥꯎꯕꯗꯒꯤ ꯇꯪꯈꯥꯏ ꯑꯃ ꯊꯨꯝꯖꯤꯟꯗꯅ ꯁꯣꯝꯗ ꯅꯥꯀꯟꯗ ꯁꯤꯐ ꯇꯧꯏ꯫ ꯁꯤꯃꯈꯛ ꯃꯉꯥꯏꯔꯦ꯫ ꯑꯗꯩ ꯃꯅꯨꯡꯗ ꯈꯔ ꯑꯩꯈꯣꯏꯒꯤ ꯀꯩꯅꯣ, ꯕ꯭ꯂꯦꯛ ꯕꯣꯔꯗ ꯑꯍꯟꯕ ꯈꯔ ꯁꯦꯝꯖꯤꯟꯕ ꯈꯣꯠꯆꯤꯟꯕ ꯅꯠꯇꯅ ꯀꯩꯁꯨ ꯏꯝꯄ꯭ꯔꯨꯚꯃꯦꯟ ꯀꯩꯁꯨ ꯊꯝꯗꯦ꯫ ꯑꯗꯣ ꯁꯣꯝ ꯅꯥꯀꯟ ꯁ꯭ꯀꯨꯜꯁꯤꯗꯤ ꯑꯩꯈꯣꯏꯅ ꯆꯍꯤ 20ꯒꯤ ꯃꯃꯥꯡꯗ ꯂꯥꯛꯄ ꯃꯇꯝꯗꯗꯤ ꯈꯔ ꯃꯈꯩꯗꯤ ꯁꯤꯖꯤꯟꯅꯕ ꯌꯥꯍꯧꯕꯅꯤ꯫ ꯍꯧꯖꯤꯛꯇꯤ ꯃꯁꯤ ꯏꯁꯤꯡꯅ ꯊꯨꯝꯖꯤꯟꯈꯤꯕꯗꯒꯤ ꯂꯣꯛ ꯂꯣꯛ ꯂꯥꯎꯔꯒ ꯄꯥꯠ ꯑꯣꯜꯂꯒ ꯂꯩꯔꯦ꯫ ꯃꯔꯝ ꯑꯗꯨꯅ ꯍꯥꯏꯔꯤꯕ ꯁ꯭ꯀꯨꯜꯒꯤ ꯀꯟꯁꯇ꯭ꯔꯛꯁꯟꯁꯤꯃ ꯁꯤꯖꯤꯟꯅꯗ꯭ꯔꯦ ꯍꯥꯏꯕꯅꯤ꯫ ꯑꯗꯨꯕꯨ ꯃꯁꯤꯒꯤ ꯍꯦꯛ ꯃꯅꯤꯡꯗ ꯆꯥꯛꯁꯪ ꯑꯣꯏꯗꯣꯏꯅꯤ꯫ ꯁꯣꯝꯗ ꯃꯤꯗ ꯗꯦ ꯃꯤꯜꯒꯤ ꯁ꯭ꯀꯤꯝꯒꯤ ꯃꯈꯥꯗ ꯆꯥꯛꯁꯪ ꯑꯃ ꯂꯩꯔꯦ꯫ ꯀꯔꯝ ꯀꯔꯝ ꯄꯥꯜꯂꯤ ꯑꯣꯖꯥ ꯁ꯭ꯀꯨꯜꯁꯤꯕꯨ? ꯁ꯭ꯀꯨꯜꯁꯤ ꯈꯪꯗꯦ, ꯊꯣꯛ ꯊꯣꯛꯄ ꯑꯃ ꯄꯥꯜꯂꯦ ꯍꯥꯏꯇꯥꯔꯦ꯫ ꯅꯠꯇꯦ, ꯍꯥꯏꯕ ꯑꯥꯔꯊꯗꯤ ꯑꯗꯨꯛꯀꯤ ꯃꯇꯤꯛ ꯆꯦꯟꯖ ꯂꯩꯔꯦ꯫ ꯃꯇꯝꯗꯨꯗ 1980ꯒ 5, 6 ꯑꯗꯨꯋꯥꯏꯗꯗꯤ more than 350 students ꯀꯣ, just only in class 10 ꯀꯣ, ꯑꯗꯨꯃꯥꯏꯅ ꯇꯧꯗꯅ ꯍꯧꯖꯤꯛꯇꯤ ꯔꯥꯎꯟ ꯑꯕꯥꯎꯠ 20 ꯃꯦꯛꯁꯤꯃꯝꯗꯀꯣ ꯁꯨꯃꯥꯏꯅ ꯁꯨꯝ ꯂꯩꯔꯦ꯫ ꯑꯗꯨꯒ ꯑꯗꯨꯛꯀꯤ ꯃꯇꯤꯛ ꯆꯦꯟꯖ ꯂꯩꯔꯦ꯫ ꯑꯗꯨꯛꯀꯤ ꯃꯇꯤꯛ ꯁ꯭ꯀꯨꯜꯒꯤ ꯏꯟꯐ꯭ꯔꯥꯁ꯭ꯇ꯭ꯔꯛꯆꯔ ꯂꯩꯔꯤꯕ, ꯁ꯭ꯀꯨꯜ ꯕꯤꯜꯗꯤꯡ ꯂꯩꯔꯤꯕꯀꯣ, ꯑꯗꯨꯛꯀꯤ ꯃꯇꯤꯛ ꯂꯩꯔꯣ, ꯀꯔꯤꯅꯣ ꯑꯣꯖꯥ? ꯁꯤ ꯅꯥꯀꯟ ꯑꯗꯨꯝ ꯃꯌꯥꯝꯅꯁꯨ ꯎꯕꯤꯔꯦ, ꯁꯤ ꯁꯣꯛꯆꯤꯜꯂꯛꯑꯦꯀꯣ꯫ ꯁꯤꯅ ꯈꯔ ꯈꯛ ꯈꯤꯇꯪ ꯁꯣꯝꯒꯤ ꯁꯥꯏꯠꯁꯤꯗꯪ ꯂꯦꯝꯍꯧꯔꯦ꯫ ꯂꯦꯝꯍꯧꯔꯦ꯫ ꯑꯗꯨꯅ ꯁꯤꯁꯨ ꯑꯩꯈꯣꯏꯒꯤ 1995ꯀꯤ ꯀꯩꯅꯣ, ꯑꯩꯈꯣꯏꯒꯤ ꯂꯣꯀꯦꯜ MLA, ꯑꯩꯈꯣꯏ ꯁ꯭ꯀꯨꯜꯁꯤꯒꯤ ꯍꯥꯏꯇꯥꯔꯗꯤ ꯐꯥꯎꯟꯗꯔ ꯍꯥꯏꯇꯥꯔꯦꯀꯣ, ꯑꯗꯨꯅ ꯃꯥꯏ ꯂꯣꯀꯦꯜ ꯑꯦꯔꯤꯌꯥ ꯗꯤꯕꯂꯞꯃꯦꯟ ꯐꯟꯗꯒꯤ ꯁꯤ ꯁꯦꯝꯕꯤꯔꯝꯕꯗꯤ ꯁꯤ ꯈꯔꯗꯤ ꯐꯔꯦ꯫ ꯉꯝꯅꯤ, ꯍꯣꯠꯅꯕ ꯉꯝꯅꯤ꯫ ꯄ꯭ꯔꯥꯏꯚꯦꯠ ꯁ꯭ꯀꯨꯜꯅ ꯇꯧꯔꯤ ꯁꯨꯃꯥꯏꯅ ꯑꯩꯈꯣꯏꯁꯨ ꯂꯣꯏ ꯇꯧꯕ ꯉꯝꯒꯅꯤ꯫ ꯑꯗꯨꯕꯨ ꯀꯩ ꯍꯥꯏꯇꯥꯔꯦ, ꯑꯩꯈꯣꯏ ꯄꯦꯁꯤ ꯈꯔ ꯆꯥꯎꯍꯟꯕꯤꯕ, ꯑꯗꯨꯒ ꯃꯦꯟꯇꯦꯅꯦꯟꯁꯀꯤꯗꯃꯛꯇꯅꯤ ꯑꯩꯈꯣꯏꯅ ꯋꯥꯔꯤꯁꯦ꯫ ꯑꯗꯨꯕꯨ ꯑꯣꯖꯥ, ꯉꯁꯤꯁꯤ ꯃꯍꯩꯔꯣꯏ ꯃꯁꯤꯡꯗꯒꯤ ꯑꯣꯖꯥ ꯃꯁꯤꯡꯅ ꯍꯦꯟꯅ ꯌꯥꯝꯒꯨꯝ ꯇꯧꯔꯦ, ꯃꯍꯩꯔꯣꯏ ꯏꯔꯩ ꯂꯩꯇꯒꯨꯝ ꯇꯧꯋꯤ꯫ ꯃꯁꯤ ꯑꯩ ꯁꯥꯏꯠꯇꯒꯤ ꯍꯥꯏꯔꯗꯤ ꯑꯩ ꯃꯁꯤꯡ ꯍꯦꯟꯒꯠꯍꯟꯕ ꯉꯝꯒꯅꯦꯅ ꯑꯩ ꯈꯜꯂꯤ꯫ ꯑꯗꯨꯝ ꯅꯨꯡꯇꯤꯒꯤ ꯁꯨꯃꯥꯏꯅ ꯁꯨꯝ ꯇꯧꯖꯥꯠꯂꯣ ꯃꯍꯩꯔꯣꯏ ꯃꯁꯤꯡꯁꯦ? ꯅꯨꯡꯇꯤꯒꯤ ꯑꯗꯨꯅ ꯁꯨꯇꯤ ꯄꯨꯔꯥ ꯊꯥꯗꯣꯛꯆꯗꯦ꯫ ꯅꯨꯡꯇꯤꯒꯤ ꯁꯨꯃꯥꯏꯅ ꯇꯧꯗꯦ꯫ ꯑꯗꯨꯝ ꯌꯥꯝꯅ ꯂꯥꯛꯄꯁꯨ ꯑꯗꯨꯝ ꯌꯥꯎꯏ꯫ ꯑꯗꯨꯒ ꯍꯦꯛ ꯆꯥꯡ ꯅꯥꯏ ꯉꯝꯗ꯭ꯔꯤꯁꯦ, ꯆꯥꯡ ꯅꯥꯏꯕ ꯉꯝꯗ꯭ꯔꯦ ꯑꯉꯥꯡꯁꯤꯡꯁꯦ꯫ ꯃꯔꯝꯗꯤ ꯀꯩꯒꯤꯅꯣ ꯍꯥꯏꯕ ꯃꯇꯝꯗ, ꯁꯤꯗ ꯇꯝꯃꯤꯕ ꯑꯉꯥꯡꯁꯤꯡꯁꯦ ꯌꯥꯝ ꯂꯥꯏꯔꯕ, ꯀꯔꯤꯝꯇ ꯂꯩꯖꯗꯕ, ꯍꯥꯏꯗꯤ ꯃꯐꯤ ꯃꯔꯣꯟ ꯑꯩꯈꯣꯏꯅ ꯊꯣꯜꯂꯦꯕ꯫ ꯑꯗꯨ ꯁꯔꯀꯥꯔꯒꯤ, ꯍꯥꯏꯕꯗꯤ ꯑꯩꯈꯣꯏꯁꯦ ꯑꯦꯗꯦꯠꯁꯤ ꯇꯪꯈꯥꯏꯅꯤꯗꯅ ꯁꯔꯀꯥꯔꯒꯤ, ꯑꯗꯨ ꯐꯦꯁꯤꯂꯤꯇꯤ ꯀꯔꯤꯝꯐꯥꯎ ꯄꯤꯗꯕ꯫ ꯐꯨꯜ ꯒꯣꯔꯃꯦꯟꯗꯗꯤ ꯑꯩꯈꯣꯏꯒꯤ ꯐꯦꯁꯤꯂꯤꯇꯤꯁꯤ ꯐꯖꯅ ꯄꯤꯕ, ꯌꯨꯅꯤꯐꯣꯔꯝ ꯄꯤꯕ, ꯑꯩꯈꯣꯏꯁꯨ ꯂꯥꯏꯔꯤꯛ ꯄꯤ, ꯑꯗꯨꯒ ꯌꯨꯅꯤꯐꯣꯔꯝꯒꯨꯝꯕ ꯀꯩꯒꯨꯝꯕꯒꯤ ꯁꯄ꯭ꯂꯥꯏꯗꯤ ꯄꯤꯗꯦꯕ꯫ ꯁꯤ 1995ꯇ ꯁꯦꯝꯒꯠꯈꯤꯕ꯫ ꯑꯗꯨꯒꯤ ꯃꯇꯨꯡꯗ ꯆꯍꯤ ꯈꯔ ꯑꯃꯨꯛ ꯂꯩꯔꯀꯥꯟꯗ ꯑꯩꯈꯣꯏꯅ ꯑꯃꯨꯛ ꯔꯤꯄꯤꯌꯥꯔꯤꯡ ꯇꯧꯔꯦ, ꯂꯨꯄꯥ 20,000ꯃꯨꯛ ꯆꯪꯅ꯫ ꯑꯗꯣ ꯍꯧꯖꯤꯛꯇꯤ ꯉꯝꯗ꯭ꯔꯦ꯫ ꯐꯖꯕꯗꯤ ꯋꯥꯠꯂꯦꯕ ꯁ꯭ꯀꯨꯜꯁꯦ꯫ ꯃꯔꯨꯑꯣꯏꯅ ꯁ꯭ꯀꯨꯜꯁꯤ ꯐꯖꯗ꯭ꯔꯒꯗꯤ ꯑꯉꯥꯡꯁꯤꯡꯁꯨ ꯇꯝꯅꯤꯡꯗꯦꯕ꯫ ꯑꯗꯨꯕꯨ ꯑꯩꯈꯣꯏ ꯁꯦꯝꯕ ꯉꯝꯗ꯭ꯔꯦ꯫ ꯑꯣꯖꯥꯁꯤꯡꯒꯤ ꯄꯣꯀꯦꯠꯇꯒꯤꯁꯨ ꯇꯣꯏꯅ ꯇꯣꯏꯅ ꯔꯤꯄꯤꯌꯔ ꯇꯧꯕ ꯁꯦꯝꯒꯠꯄꯗꯤ ꯉꯝꯗꯕꯅꯤꯅ, ꯁ꯭ꯀꯨꯜ ꯐꯖꯍꯟꯅꯤꯡꯕ ꯇꯥꯔꯒꯁꯨ ꯑꯗꯨꯃꯛ ꯐꯖꯍꯟꯕ ꯉꯝꯗꯅ ꯉꯁꯤꯁꯨ ꯑꯗꯨꯃꯛ ꯂꯩꯔꯤ꯫ ꯑꯗꯨꯕꯨ ꯉꯁꯤꯗꯒꯤ ꯆꯥꯎꯔꯥꯛꯅ ꯆꯍꯤ 20ꯃꯨꯛꯀꯤ ꯅꯠꯇ꯭ꯔꯒ 18ꯃꯨꯛꯀꯤ ꯃꯃꯥꯡꯗ ꯁꯣꯝꯗ ꯃꯅꯤꯡꯗ ꯂꯩꯔꯝꯃꯤꯕ ꯁ꯭ꯀꯨꯜꯒꯤ ꯀꯟꯁꯇ꯭ꯔꯛꯁꯟ ꯁꯨꯃꯥꯏꯅ ꯂꯣꯏꯅ ꯂꯩꯔꯝꯕꯗꯨ ꯃꯅꯤꯡꯒꯤꯁꯤꯗꯤ ꯅꯝꯊꯈꯤꯕꯗꯒꯤ ꯁꯦꯝꯖꯤꯟꯅꯕ ꯇꯥꯔꯒꯁꯨ, ꯃꯈꯥ ꯊꯪꯕ ꯑꯃꯗꯤ ꯃꯃꯥꯡ ꯊꯪꯕ ꯁꯔꯨꯛꯀꯤ ꯀꯟꯁꯇ꯭ꯔꯛꯁꯟ ꯍꯥꯏꯇꯥꯔꯦ, ꯃꯁꯤꯃꯗꯤ ꯁꯦꯝꯒꯠꯂꯒ ꯂꯩꯔꯦ꯫ ꯑꯗꯨꯕꯨ ꯃꯔꯛꯇ ꯑꯃꯨꯛ ꯔꯤꯄꯤꯌꯔꯁꯨ ꯇꯧꯔꯨꯔꯦ, ꯑꯗꯨꯒꯤ ꯃꯈꯥ ꯇꯥꯕꯗꯤ ꯔꯤꯄꯤꯌꯔ ꯇꯧꯕ ꯉꯝꯗꯅ ꯂꯩꯔꯦ ꯍꯥꯏꯕ ꯑꯣꯖꯥꯁꯤꯡꯒꯤ ꯋꯥꯐꯝꯗꯤ ꯑꯗꯨꯃꯛ ꯂꯩ꯫ ꯂꯩꯀꯥꯏꯒꯤ ꯋꯥꯀꯠ꯫ ꯏꯝꯐꯥꯜ ꯁꯤꯇꯤꯗꯒꯤ 0 ꯃꯥꯏꯜꯗ ꯂꯩꯔꯤꯕ ꯎꯔꯤꯄꯣꯛ ꯈꯨꯃꯟꯊꯦꯝ ꯂꯩꯀꯥꯏ ꯑꯃꯗꯤ ꯎꯔꯤꯄꯣꯛ ꯕꯆꯁꯄꯇꯤ ꯃꯅꯤꯡ ꯂꯩꯀꯥꯏꯒꯤ ꯃꯤꯌꯥꯝꯅ ꯊꯦꯡꯅꯔꯤꯕ ꯃꯔꯨꯑꯣꯏꯕ ꯈꯨꯗꯣꯡꯆꯥꯗꯕꯁꯤ ꯅꯝꯕꯔ 1, ꯂꯩꯀꯥꯏ ꯑꯅꯤꯃꯛꯀꯤ ꯂꯩꯔꯛ ꯍꯥꯏꯕ ꯇꯥꯔꯦ, ꯂꯩꯔꯛꯀꯤ ꯂꯝꯕꯤꯁꯤꯡꯁꯤ ꯑꯃꯠꯇ ꯌꯥꯗꯅ ꯂꯩꯕ, ꯄꯣꯠꯍꯣꯜ ꯅꯠꯇ꯭ꯔꯒ ꯎꯐꯨꯜ ꯅꯨꯡ ꯉꯥꯛꯇ ꯄꯩꯔꯒ ꯂꯩꯕ, ꯃꯁꯤ ꯈꯨꯗꯣꯡꯆꯥꯗꯕ ꯃꯥꯌꯣꯛꯅꯔꯤ꯫ ꯑꯦꯠ the ꯁꯦꯝ ꯇꯥꯏꯝ, ꯂꯝꯕꯤꯁꯤꯡꯁꯤꯒꯤ, ꯂꯩꯔꯛꯁꯤꯡ ꯑꯁꯤꯒꯤ ꯃꯇꯥꯏꯗ ꯂꯩꯔꯤꯕ ꯏꯔꯝ ꯅꯥꯂꯥꯁꯤꯡ ꯑꯁꯤ ꯉꯁꯤ ꯐꯥꯎꯕꯗ ꯅꯤꯡꯊꯤꯅ ꯆꯟꯕꯤꯗꯕꯗꯒꯤ, ꯑꯗꯨꯒ ꯑꯃꯣꯠ ꯑꯀꯥꯏ ꯃꯌꯥꯝ ꯑꯃ ꯇꯥꯁꯤꯟꯕ, ꯄꯩꯁꯤꯟꯕ, ꯁꯦꯡꯗꯣꯛꯄꯤꯗꯕꯗꯒꯤ ꯂꯩꯀꯥꯏ ꯑꯅꯤꯃꯛ ꯑꯁꯤꯗ ꯅꯣꯡ ꯍꯦꯛ ꯆꯨꯔꯛꯄꯗ ꯏꯔꯝ ꯅꯥꯂꯥꯗꯒꯤ ꯆꯦꯟꯊꯣꯔꯛꯄ ꯏꯁꯤꯡꯅ ꯂꯩꯔꯛ ꯈꯨꯜꯂꯛꯇ ꯑꯩꯈꯣꯏ ꯏꯁꯤꯡ ꯆꯥꯎꯕꯒꯤ ꯈꯨꯗꯣꯡꯆꯥꯗꯕꯁꯤ ꯑꯗꯨꯃꯛ ꯉꯁꯤꯁꯨ ꯃꯥꯌꯣꯛꯅꯔꯤ꯫ ꯃꯁꯤꯅꯤ ꯉꯁꯤꯒꯤ ꯂꯩꯀꯥꯏꯒꯤ ꯋꯥꯀꯠꯀꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ? ꯅꯠꯇ꯭ꯔꯒ ꯑꯗꯣꯝꯒꯤ ꯂꯩꯀꯥꯏꯗꯁꯨ ꯂꯩꯀꯥꯏꯒꯤ ꯋꯥꯀꯠꯀꯤ ꯇꯤꯝ ꯂꯥꯛꯍꯟꯅꯤꯡꯕ ꯇꯥꯔꯒꯗꯤ ꯑꯩꯈꯣꯏꯗ ꯈꯪꯍꯟꯕꯤꯔꯛꯄ ꯌꯥꯒꯅꯤ꯫ ꯑꯩꯈꯣꯏ ꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ ꯉꯁꯤꯒꯤ ꯑꯣꯏꯅꯗꯤ ꯂꯩꯀꯥꯏꯒꯤ ꯋꯥꯀꯠꯀꯤ ꯊꯧꯔꯝ ꯑꯁꯤ ꯃꯇꯥꯡ ꯁ꯭ꯋꯥꯏꯗ ꯂꯣꯏꯁꯤꯟꯖꯔꯒꯦ꯫ ꯃꯊꯪꯒꯤ ꯆꯌꯣꯜꯗ ꯑꯅꯧꯕ ꯑꯦꯄꯤꯁꯣꯗ ꯑꯃꯒ ꯂꯣꯏꯅꯅ ꯑꯅꯧꯕ ꯂꯩꯀꯥꯏ ꯑꯃ ꯄꯨꯗꯨꯅ ꯂꯥꯛꯆꯒꯦ꯫ Till then, keep watching Impact News, keep watching ꯂꯩꯀꯥꯏꯒꯤ ꯋꯥꯀꯠ꯫ ꯇꯥꯗꯕ ꯇꯥꯍꯧꯔꯣ, ꯎꯗꯕ ꯎꯍꯧꯔꯣ꯫ ꯆꯥꯎ꯫ ꯏꯃꯥ, ꯂꯩꯀꯥꯏꯁꯤꯕꯨ ꯀꯔꯝ ꯀꯔꯝ ꯄꯥꯜꯂꯤꯒꯦ, ꯈꯨꯃꯟꯊꯦꯝ ꯂꯩꯀꯥꯏꯁꯤꯕꯨ? ꯑꯩꯈꯣꯏꯗꯤ ꯈꯨꯃꯟꯊꯦꯝ ꯂꯩꯀꯥꯏꯗꯤ ꯅꯠꯇꯦ꯫ ꯀꯥꯏꯗꯩꯅꯣ? ꯑꯩꯈꯣꯏꯅ ꯑꯆꯣꯝ ꯂꯩꯀꯥꯏ꯫ ꯈꯨꯃꯟꯊꯦꯝ ꯂꯩꯀꯥꯏꯒꯤꯗꯤ ꯈꯪꯗ꯭ꯔꯦ, ꯑꯩꯈꯣꯏꯗꯤ ꯑꯆꯣꯝ ꯂꯩꯀꯥꯏꯒꯤꯅꯦ꯫